ꯁꯔꯒꯗ ꯂꯩꯕ ꯑꯩꯈꯣꯏꯒꯤ ꯏꯄꯥ ꯏꯁꯣꯔ ꯑꯃꯁꯨꯡ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯃꯌꯥꯝꯕꯨ ꯈꯨꯔꯨꯝꯖꯔꯤ꯫ ꯏꯁꯣꯔꯒꯤ ꯋꯥꯍꯩ ꯄꯥꯊꯣꯛꯆꯒꯦ, ꯇꯥꯃꯤꯟꯅꯁꯤ꯫ ꯃꯥꯔꯛ ꯄꯗꯨꯞ 10, ꯄꯗ 21ꯗꯒꯤ ꯏꯁꯣꯔꯒꯤ ꯋꯥꯍꯩ ꯇꯥꯃꯤꯟꯅꯁꯤ꯫ ꯑꯗꯨꯒ ꯖꯤꯁꯨꯅ ꯃꯉꯣꯟꯗ ꯌꯦꯡꯗꯨꯅ ꯅꯨꯡꯁꯤꯕꯤꯔꯦ ꯑꯃꯁꯨꯡ ꯃꯉꯣꯟꯗ ꯍꯥꯏꯔꯛꯏ, "ꯅꯪ ꯊꯕꯛ ꯑꯃ ꯋꯥꯠꯂꯤ꯫ ꯆꯠꯂꯣ, ꯅꯪꯒꯤ ꯑꯔꯩ ꯑꯔꯩꯕ ꯌꯣꯟꯊꯣꯛꯇꯨꯅ ꯂꯥꯏꯔꯕꯁꯤꯡꯗ ꯄꯤꯅꯧ, ꯑꯗꯨꯒ ꯁꯔꯒꯗ ꯅꯪꯒꯤ ꯂꯟ ꯂꯩꯒꯅꯤ꯫ ꯑꯗꯨꯒ ꯂꯥꯛꯎ, ꯏꯇꯨꯡ ꯏꯟꯖꯔꯣ ꯂꯥꯎ꯫" ꯇꯥꯃꯤꯟꯅꯈ꯭ꯔꯕ ꯋꯥꯍꯩ ꯑꯁꯤ ꯏꯁꯣꯔꯅ ꯕꯣꯔ ꯄꯤꯅꯕꯤꯕ ꯑꯣꯏꯁꯅꯨ꯫ ꯑꯥꯃꯦꯟ꯫ ꯉꯁꯤꯒꯤ ꯅꯨꯃꯤꯠ ꯑꯁꯤꯗ ꯑꯩꯒꯤ ꯁꯥꯔꯃꯣꯟꯒꯤ ꯍꯤꯔꯝ ꯑꯣꯏꯅ ꯊꯝꯖꯕ ꯑꯗꯨꯗꯤ ꯃꯥꯡꯖꯕ ꯑꯃꯁꯨꯡ ꯐꯪꯖꯕ ꯑꯁꯨꯝꯅ ꯊꯝꯖꯕꯅꯤ꯫ ꯉꯁꯤꯒꯤ ꯅꯨꯃꯤꯠ ꯑꯁꯤꯗ ꯑꯩꯅ ꯊꯝꯖꯔꯤꯕ ꯍꯤꯔꯝ ꯑꯁꯤ ꯇꯥꯕꯗ ꯌꯥꯝꯅ ꯑꯆꯝꯕ ꯑꯃ ꯑꯣꯏꯅ ꯎꯕꯤꯔꯝꯕ ꯌꯥꯏ꯫ ꯑꯗꯨꯕꯨ ꯍꯥꯏꯔꯤꯕ ꯍꯤꯔꯝꯁꯤꯗꯒꯤ, ꯍꯥꯏꯔꯤꯕ ꯍꯤꯔꯝ ꯑꯁꯤꯒꯤ ꯃꯅꯨꯡꯗ ꯏꯁꯣꯔꯅ ꯈꯪꯍꯜꯂꯤꯕ ꯋꯥꯐꯝꯁꯤꯗꯤ ꯌꯥꯝꯅ ꯑꯉꯛꯄꯅꯤ꯫ ꯃꯁꯤꯕꯨ ꯁꯦꯡꯅ ꯈꯪꯂꯒꯗꯤ ꯁꯤꯡꯂꯨꯞꯁꯤꯡꯅ ꯊꯥꯖꯕꯗ ꯍꯦꯟꯅ ꯍꯦꯟꯅ ꯆꯥꯎꯈꯠꯀꯗ꯭ꯔꯥ ꯍꯥꯏꯅ ꯑꯩꯅ ꯈꯟꯖꯕꯅꯤ꯫ ꯃꯥꯡꯖꯕ ꯑꯃꯁꯨꯡ ꯇꯣꯡꯖꯕ ꯅꯠꯇ꯭ꯔꯒ ꯐꯪꯖꯕ ꯍꯥꯏꯕꯁꯤꯗ ꯃꯤ ꯑꯌꯥꯝꯕꯅ ꯇꯣꯡꯖꯕ ꯅꯠꯇ꯭ꯔꯒ ꯐꯪꯖꯕ ꯍꯥꯏꯕꯁꯤꯅ ꯍꯦꯟꯅ ꯄꯥꯝꯒꯅꯤ ꯍꯥꯏꯕꯁꯦ ꯈꯜꯂꯤ꯫ ꯃꯥꯡꯖꯕ ꯑꯃꯁꯨꯡ ꯐꯪꯖꯕ ꯍꯥꯏꯕꯁꯤꯗ ꯏꯁꯣꯔꯒꯤ ꯃꯔꯨꯑꯣꯏꯕ ꯋꯥꯐꯝ ꯑꯃ ꯂꯩꯔꯤ, ꯃꯗꯨꯗꯤ ꯐꯪꯂꯕꯗꯤ ꯃꯥꯡꯖꯕ ꯇꯥꯏ, ꯑꯗꯨꯒ ꯃꯥꯡꯖꯕ ꯌꯥꯎꯗꯅꯗꯤ ꯐꯪꯕ ꯉꯝꯂꯣꯏ ꯍꯥꯏꯕꯁꯤꯅꯤ꯫ ꯃꯁꯤꯕꯨ ꯍꯦꯟꯅ ꯈꯪꯅꯅꯕ ꯂꯨꯛ ꯄꯟꯗꯨꯞ 17ꯀꯤ 33 ꯑꯁꯤꯗ ꯑꯩꯈꯣꯏ ꯌꯦꯡꯁꯤ꯫ ꯂꯨꯛ 17ꯒꯤ ꯆꯦꯞꯇꯔ 33 ꯑꯁꯤꯗ, ꯂꯨꯛ 17 ꯆꯦꯞꯇꯔ 33 ꯑꯁꯤꯗ ꯀꯔꯤ ꯍꯥꯏꯒꯦ ꯍꯥꯏꯕꯨ, "ꯃꯥꯒꯤ ꯊꯋꯥꯏ ꯉꯥꯛꯅꯅꯕ ꯊꯤꯕ ꯀꯅꯥꯒꯨꯝꯕ ꯑꯗꯨꯅ ꯃꯗꯨ ꯃꯥꯡꯍꯟꯒꯅꯤ, ꯑꯗꯨꯕꯨ ꯃꯥꯒꯤ ꯊꯋꯥꯏ ꯃꯥꯡꯍꯟꯖꯕ ꯀꯅꯥꯒꯨꯝꯕ ꯑꯗꯨꯅ ꯃꯥꯗꯨ ꯍꯤꯡꯍꯟꯒꯅꯤ꯫ ꯃꯁꯥꯒꯤ ꯊꯋꯥꯏ ꯀꯟꯅꯅꯕ ꯍꯣꯠꯅꯕ ꯃꯍꯥꯛ ꯑꯗꯨꯅ ꯃꯗꯨ ꯃꯥꯡꯖꯒꯅꯤ, ꯃꯊꯋꯥꯏ ꯃꯥꯡꯍꯟꯖꯕ ꯃꯍꯥꯛ ꯑꯗꯨꯅ ꯃꯗꯨ ꯀꯟꯖꯒꯅꯤ" ꯍꯥꯏꯅ ꯍꯥꯏꯕꯅꯤ ꯃꯁꯤꯗ ꯍꯥꯏꯕꯁꯦ꯫ ꯃꯁꯤꯗ ꯈꯪꯍꯜꯂꯤ ꯃꯗꯨꯗꯤ ꯐꯪꯖꯔꯕꯗꯤ ꯅꯠꯇ꯭ꯔꯒ ꯀꯟꯖꯕ ꯐꯪꯂꯕꯗꯤ ꯃꯥꯡꯍꯟꯖꯕ ꯇꯥꯏ, ꯃꯥꯡꯍꯟꯖꯗ꯭ꯔꯒꯗꯤ ꯐꯪꯕ ꯉꯝꯂꯣꯏ ꯍꯥꯏꯅ ꯍꯥꯏꯕꯅꯤ꯫ ꯑꯗꯨꯕꯨ ꯑꯩꯈꯣꯏ ꯑꯌꯥꯝꯕꯅꯗꯤ ꯐꯪꯕ ꯍꯥꯏꯔꯤꯕ ꯋꯥꯍꯩ ꯑꯁꯤꯅ ꯍꯦꯟꯅ ꯄꯥꯝꯖꯕꯅꯤ꯫ ꯍꯧꯖꯤꯛꯀꯤ ꯃꯇꯝ ꯑꯁꯤꯗ ꯌꯥꯝꯅ ꯄꯥꯝꯅꯕ ꯋꯥꯄꯥꯎ ꯑꯃꯗꯤ "ꯖꯤꯁꯨꯕꯨ ꯊꯥꯖꯧ, ꯅꯍꯥꯛꯅ ꯄꯨꯝꯅꯃꯛ ꯐꯪꯒꯅꯤ, ꯄꯨꯝꯅꯃꯛ ꯁꯛꯁꯦꯁ ꯑꯣꯏꯔꯅꯤ" ꯍꯥꯏꯕꯁꯤꯅꯤ꯫ ꯁꯟꯗꯣꯛꯄꯗꯁꯨ ꯌꯥꯝꯅ ꯅꯨꯡꯉꯥꯏꯕ, ꯇꯥꯕꯁꯨ ꯌꯥꯝꯅ ꯅꯨꯡꯉꯥꯏꯕ ꯋꯥꯐꯝꯅꯤ꯫ ꯃꯁꯤ ꯑꯆꯨꯝꯕ ꯋꯥꯐꯝ ꯑꯃꯗꯤ ꯑꯣꯏꯔꯤꯕꯅꯤ ꯍꯧꯖꯤꯛ ꯍꯧꯖꯤꯛ ꯑꯁꯦ꯫ ꯑꯗꯨꯕꯨ ꯖꯤꯁꯨꯕꯨ ꯊꯥꯖꯔꯕ ꯃꯇꯨꯡꯗ ꯄꯨꯝꯅꯃꯛ ꯐꯪꯒꯅꯤ ꯍꯥꯏꯕꯁꯤꯒꯤ ꯑꯆꯨꯝꯕ ꯑꯔꯊꯗꯨ, ꯑꯁꯦꯡꯕ ꯑꯔꯊꯗꯨ ꯉꯁꯤꯒꯤ ꯅꯨꯃꯤꯠ ꯑꯁꯤꯗ ꯑꯩꯈꯣꯏ ꯈꯪꯃꯤꯟꯅꯅꯕ ꯍꯣꯠꯅꯁꯤ꯫ ꯑꯩꯈꯣꯏ ꯑꯌꯥꯝꯕꯅꯗꯤ ꯖꯤꯁꯨꯕꯨ ꯊꯥꯖꯔꯕꯅꯤꯅ ꯑꯋꯥꯕ ꯀꯣꯛꯂꯅꯤ, ꯃꯊꯧ ꯇꯥꯕ ꯈꯨꯗꯤꯡꯃꯛ ꯐꯪꯂꯅꯤ ꯍꯥꯏꯅ ꯈꯜꯂꯤ꯫ ꯑꯗꯨꯕꯨ ꯑꯩꯈꯣꯏꯅ ꯇꯁꯦꯡꯅ ꯐꯪꯒꯗꯕꯗꯨ ꯀꯔꯤ ꯀꯔꯤꯅꯣ ꯍꯥꯏꯕꯁꯤ ꯉꯁꯤ ꯑꯩꯈꯣꯏ ꯈꯪꯃꯤꯟꯅꯁꯤ꯫ ꯍꯧꯖꯤꯛꯀꯤ ꯃꯇꯝ ꯑꯁꯤꯗ ꯁꯤꯡꯂꯨꯞꯅ ꯌꯥꯝꯅ ꯄꯥꯝꯖꯗꯕ ꯋꯥꯐꯝ ꯖꯤꯁꯨꯅ ꯍꯥꯏꯔꯝꯕ ꯑꯃ ꯂꯩꯔꯤ꯫ ꯃꯁꯤꯒꯤ ꯋꯥꯐꯝ ꯑꯁꯤ ꯄꯥꯝꯗꯦ ꯍꯥꯏꯕꯒꯤ ꯃꯔꯝꯗꯤ ꯍꯧꯖꯤꯛꯀꯤ ꯃꯇꯝ ꯑꯁꯤꯗꯗꯤ "ꯂꯥꯛꯑꯣ, ꯐꯪꯖꯔꯣ, ꯀꯥꯟꯅꯕ, ꯇꯣꯡꯖꯕ ꯂꯧꯖꯔꯔꯣ" ꯍꯥꯏꯕꯁꯤ ꯌꯥꯝꯅ ꯄꯥꯝꯅꯕ ꯃꯇꯝꯅꯤ꯫ ꯑꯗꯨꯅ ꯁꯤꯡꯂꯨꯞꯅ ꯄꯥꯝꯗꯕ ꯋꯥꯍꯩ ꯑꯗꯨꯗꯤ ꯀꯔꯤꯅꯣ ꯍꯥꯏꯅ ꯍꯥꯏꯔꯒꯗꯤ, ꯉꯁꯥꯏ ꯑꯩꯅ ꯑꯍꯥꯟꯕꯗ ꯄꯥꯊꯣꯛꯆꯈꯤꯕ ꯃꯥꯔꯛ ꯃꯗꯨꯞ 10ꯒꯤ 21 ꯃꯁꯤꯅꯤ꯫ ꯃꯗꯨꯗ ꯍꯥꯏꯕꯁꯦ, ꯖꯤꯁꯨꯅ ꯃꯉꯣꯟꯗ ꯌꯦꯡꯂꯒ ꯅꯨꯡꯁꯤꯕ ꯄꯣꯛꯂꯗꯨꯅ ꯍꯥꯏ, "ꯅꯪ ꯊꯕꯛ ꯑꯃ ꯋꯥꯠꯂꯤ, ꯆꯠꯂꯨ, ꯅꯪꯒꯤ ꯑꯔꯩꯕ ꯄꯨꯝꯅꯃꯛ ꯌꯣꯟꯊꯣꯛꯂꯒ ꯂꯥꯏꯔꯕꯁꯤꯡꯗ ꯄꯤꯔꯣ, ꯑꯗꯨ ꯑꯣꯏꯔꯕꯗꯤ ꯁꯔꯒꯗ ꯅꯪꯒꯤ ꯂꯟ ꯂꯩꯒꯅꯤ, ꯑꯗꯨꯒ ꯂꯥꯛꯇꯨꯅ ꯑꯩꯒꯤ ꯏꯇꯨꯡ ꯏꯜꯂꯣ, ꯅꯍꯥꯛ ꯂꯣꯝꯕ ꯅꯥꯏꯗꯕ ꯑꯔꯥꯟꯊꯨꯕ ꯑꯃꯗ ꯐꯪꯒꯅꯤ" ꯍꯥꯏꯅ ꯑꯁꯨꯝꯅ ꯖꯤꯁꯨꯅ ꯅꯨꯄꯥ ꯑꯃꯗ ꯃꯁꯤ ꯍꯥꯏꯈꯤꯕꯅꯤ꯫ ꯃꯁꯤꯒꯤ ꯋꯥꯐꯝ ꯑꯁꯤ ꯇꯁꯦꯡꯕꯗꯤ ꯏꯅꯥꯛ ꯈꯨꯟꯕ ꯄꯥꯈꯪ ꯑꯃꯅ "ꯑꯔꯥꯟꯈꯨꯕꯝ ꯐꯪꯅꯅꯕ ꯑꯩꯅ ꯀꯔꯤ ꯇꯧꯒꯗꯒꯦ?" ꯍꯥꯏꯗꯨꯅ ꯖꯤꯁꯨꯗ ꯍꯪꯈꯤꯕꯅꯤ꯫ ꯃꯁꯤꯒꯤ ꯋꯥꯐꯝ ꯑꯁꯤ ꯁꯤꯡꯂꯨꯞꯅ ꯄꯥꯝꯗꯕꯅꯤ꯫ ꯁꯤꯡꯂꯨꯞꯅ ꯄꯥꯝꯗꯕꯅꯤ ꯍꯥꯏꯕꯒꯤ ꯃꯔꯝꯗꯤ ꯃꯤꯁꯤꯡꯅ ꯈꯟꯕꯁꯤꯗꯤ ꯖꯤꯁꯨꯗ, ꯍꯥꯏꯕꯗꯤ ꯁꯤꯡꯂꯨꯞꯇ ꯂꯥꯛꯂꯒꯗꯤ, ꯁꯤꯡꯂꯨꯞꯇ ꯇꯤꯜꯂꯒꯗꯤ ꯄꯨꯝꯅꯃꯛ ꯐꯪꯂꯒꯅꯤ, ꯄꯨꯝꯅꯃꯛ ꯐꯪꯂꯅꯤ ꯍꯥꯏꯅ ꯈꯟꯕꯅꯤ꯫ ꯄꯨꯝꯅꯃꯛ ꯐꯪꯂꯅꯤ ꯍꯥꯏꯕꯁꯤꯗ ꯑꯌꯥꯝꯕꯅꯗꯤ ꯁꯦꯜ ꯊꯨꯝ ꯐꯪꯕ, ꯑꯋꯥ ꯑꯅꯥ ꯀꯣꯛꯄꯁꯤꯅꯤ꯫ ꯖꯤꯁꯨꯒꯤ ꯃꯇꯝ ꯑꯗꯨꯗꯁꯨ ꯃꯁꯤ ꯈꯜꯂꯒ ꯃꯤ ꯃꯌꯥꯝ ꯑꯃꯅ ꯃꯥꯒꯤ ꯃꯇꯨꯡ ꯏꯟꯈꯤꯕꯅꯤ꯫ ꯂꯥꯛꯂꯤꯕ ꯄꯥꯈꯪ ꯑꯁꯦ ꯏꯅꯥꯛ ꯈꯨꯟꯕ ꯅꯨꯄꯥꯅꯤ꯫ ꯄꯥꯈꯪ ꯑꯁꯤꯅ ꯍꯦꯟꯅ ꯍꯦꯟꯅ ꯄꯩꯁꯥ ꯄꯥꯏꯅꯤꯡꯕꯒꯤ, ꯂꯟ ꯊꯨꯝ ꯍꯦꯟꯅ ꯍꯦꯟꯅ ꯃꯥꯒꯤ ꯂꯩꯅꯤꯡꯕꯒꯤ ꯋꯥꯈꯜ ꯃꯉꯣꯟꯗ ꯂꯩꯔꯝꯕꯁꯨ ꯌꯥꯏ꯫ ꯍꯦꯟꯅ ꯃꯤꯡꯆꯠ ꯂꯩꯅꯕ, ꯄꯥꯡꯒꯜ ꯂꯩꯕ, ꯃꯤꯅ ꯁꯛꯈꯪꯕꯤꯕ ꯃꯤ ꯑꯃ ꯑꯣꯏꯅꯅꯕ ꯃꯁꯤꯒꯤ ꯋꯥꯈꯜꯗ ꯖꯤꯁꯨꯒꯤ ꯃꯅꯥꯛꯇ ꯂꯥꯛꯂꯝꯕ ꯑꯗꯨꯒꯨꯝꯕꯒꯤ ꯄꯨꯛꯅꯤꯡ ꯑꯃꯗ ꯃꯥꯅ ꯂꯥꯛꯂꯝꯕ ꯌꯥꯕꯅꯤ꯫ ꯍꯧꯖꯤꯛꯀꯤ ꯃꯇꯝ ꯑꯁꯤꯗꯁꯨ ꯖꯤꯁꯨꯕꯨ ꯂꯧꯁꯤꯜꯂꯒꯗꯤ ꯇꯥꯏꯕꯪꯄꯥꯟꯕꯒꯤ ꯑꯔꯪ ꯑꯔꯥꯛ, ꯅꯨꯡꯉꯥꯏ ꯌꯥꯏꯐꯕ ꯄꯨꯝꯅꯃꯛ ꯐꯪꯒꯅꯤ ꯈꯜꯂꯒ ꯖꯤꯁꯨ ꯈ꯭ꯔꯤꯁꯇꯕꯨ ꯂꯧꯁꯤꯟꯕ ꯃꯤ ꯃꯌꯥꯝ ꯑꯃ ꯍꯧꯖꯤꯛꯀꯤ ꯃꯇꯝ ꯑꯁꯤꯗ ꯂꯩꯔꯤꯕꯅꯤ꯫ ꯑꯗꯨꯕꯨ ꯖꯤꯁꯨꯅ ꯍꯥꯏꯕꯗꯤ, "ꯅꯪ ꯊꯕꯛ ꯑꯃ ꯋꯥꯠꯂꯦ, ꯅꯪ ꯊꯕꯛ ꯑꯃ ꯋꯥꯠꯂꯤ" ꯍꯥꯏꯅ ꯄꯥꯈꯪ ꯑꯗꯨꯗ ꯃꯥꯅ ꯇꯥꯛꯄꯤꯕꯅꯤ꯫ ꯑꯩꯈꯣꯏꯒꯤ ꯑꯋꯥꯠꯄꯁꯨ ꯃꯤꯁꯤꯡꯅ ꯇꯥꯛꯄꯤꯕꯁꯦ ꯃꯁꯤ ꯌꯥꯝꯅ ꯃꯊꯧ ꯇꯥꯕꯅꯤ꯫ ꯃꯗꯨꯗ ꯑꯩꯈꯣꯏꯒꯤ ꯃꯤꯠ ꯑꯁꯦ, ꯊꯋꯥꯏꯒꯤ ꯃꯤꯠ ꯑꯗꯨ ꯄꯥꯡꯒꯗꯕꯅꯤ꯫ ꯄꯨꯟꯁꯤꯅ ꯌꯥꯏꯐꯕ ꯑꯣꯏꯅꯅꯕꯒꯤꯗꯃꯛꯇ ꯑꯩꯒꯤ ꯑꯋꯥꯠꯄ ꯑꯁꯣꯟꯕꯁꯦ ꯃꯤꯅ ꯇꯥꯛꯄꯤꯕ, ꯃꯤꯅ ꯈꯪꯍꯟꯕꯤꯕꯁꯦ ꯃꯁꯤ ꯑꯩꯈꯣꯏ ꯐꯩ꯫ ꯖꯤꯁꯨꯅ ꯍꯥꯏꯕꯗꯤ, "ꯅꯪꯒꯤ ꯂꯩꯖꯕ ꯄꯨꯝꯅꯃꯛ ꯑꯗꯨ ꯌꯣꯟꯊꯣꯛꯂꯒ ꯂꯥꯏꯔꯕꯁꯤꯡꯗ ꯌꯦꯟꯊꯣꯛꯑꯣ, ꯃꯇꯝ ꯑꯗꯨꯗ ꯁ꯭ꯋꯔꯒꯗ ꯅꯪꯒꯤ ꯂꯟ ꯂꯩꯒꯅꯤ" ꯍꯥꯏꯅ ꯍꯥꯏꯕꯅꯤ꯫ ꯃꯁꯤꯅ ꯈꯪꯍꯜꯂꯤ ꯃꯗꯨꯗꯤ ꯇꯥꯏꯕꯪꯄꯥꯟ ꯑꯁꯤꯗ ꯅꯪꯒꯤ ꯂꯟ ꯊꯨꯝ ꯃꯥꯡꯂꯒ, ꯅꯪꯒꯤ ꯇꯥꯏꯕꯪꯄꯥꯟꯕꯒꯤ ꯕꯣꯔꯁꯤꯡꯗꯨ ꯃꯥꯡꯍꯜꯂꯒ, ꯈꯨꯗꯣꯡꯆꯥꯕꯁꯤꯡꯗꯨ ꯃꯥꯡꯍꯜꯂꯒ ꯁ꯭ꯋꯔꯒꯗ ꯂꯟ ꯂꯩꯒꯅꯤ꯫ ꯃꯁꯤ ꯄꯨꯝꯕ ꯃꯥꯡꯂꯒꯗꯤ ꯅꯪꯅ ꯊꯋꯥꯏꯒꯤ ꯑꯣꯏꯕꯗꯨ ꯐꯪꯒꯅꯤ ꯍꯥꯏꯅ ꯍꯥꯏꯕꯅꯤ꯫ ꯑꯩꯅ ꯍꯥꯏꯖꯅꯤꯡꯕꯗꯤ, ꯑꯁꯨꯛ ꯐꯖꯈ꯭ꯔꯕ ꯋꯥꯍꯩ ꯑꯁꯤ ꯀꯔꯤꯒꯨꯝꯕ ꯁꯤꯡꯂꯨꯞꯇ ꯑꯩꯅ ꯅꯠꯇ꯭ꯔꯒ ꯀꯅꯥꯒꯨꯝꯕ ꯄꯥꯎ ꯁꯟꯗꯣꯛꯄ ꯑꯃꯅ ꯁꯟꯗꯣꯛꯂꯕꯗꯤ, ꯖꯤꯁꯨꯒꯤ ꯃꯇꯝ ꯑꯗꯨꯗ ꯊꯣꯛꯂꯤꯕ ꯃꯗꯨꯃꯛ ꯁꯤꯡꯂꯨꯞꯇꯁꯨ ꯊꯣꯛꯀꯅꯤ꯫ ꯏꯅꯥꯛ ꯈꯨꯟꯕ ꯄꯥꯈꯪ ꯑꯗꯨꯅ ꯖꯤꯁꯨꯒꯤ ꯋꯥꯐꯝ ꯑꯗꯨ ꯍꯔꯥꯎ ꯍꯔꯥꯎꯅ, "ꯑꯦ, ꯑꯩ ꯉꯁꯤꯃꯛ ꯂꯩꯖꯕ ꯄꯨꯝꯅꯃꯛ ꯌꯣꯟꯊꯣꯛꯂꯒ ꯅꯪꯒꯤ ꯇꯨꯡ ꯏꯟꯖꯔꯒꯦ, ꯖꯤꯁꯨꯕꯨ ꯐꯪꯂꯕꯗꯤ ꯑꯇꯩ ꯀꯔꯤ ꯑꯃꯨꯛ ꯄꯥꯝꯂꯨꯈꯤꯅꯤ?" ꯍꯥꯏꯗꯨꯅ ꯍꯔꯥꯎꯈꯤꯗꯦ꯫ ꯏꯁꯣꯔꯗꯒꯤ ꯍꯦꯟꯕ ꯀꯔꯤ ꯂꯩꯔꯤ ꯍꯥꯏꯅ ꯃꯍꯥꯛꯅ ꯍꯥꯏꯕ ꯅꯠꯇꯦ꯫ ꯑꯗꯨꯕꯨ ꯃꯥꯏꯊꯣꯡ ꯃꯛꯁꯤꯟꯗꯨꯅ ꯋꯥꯅ ꯏꯅꯥꯛ ꯈꯨꯟꯕ ꯅꯨꯄꯥ ꯑꯗꯣ ꯊꯣꯛꯈꯤꯕꯅꯤ꯫ ꯃꯔꯝꯗꯤ ꯄꯥꯈꯪ ꯑꯗꯣ ꯑꯩꯈꯣꯏꯅ ꯈꯪꯉꯤ, ꯌꯥꯝꯅ ꯏꯅꯥꯛ ꯈꯨꯟꯕꯅꯤ꯫ ꯉꯁꯤ ꯑꯩꯈꯣꯏꯒꯤ ꯁꯤꯡꯂꯨꯞꯁꯤꯡꯗ ꯏꯁꯥ ꯏꯁꯥꯒꯤ ꯂꯩꯖꯕ ꯄꯨꯝꯕ ꯃꯥꯡꯍꯜꯂꯣ, ꯊꯥꯗꯣꯛꯂꯣ, ꯑꯗꯨꯒ ꯖꯤꯁꯨꯒꯤ ꯇꯨꯡ ꯏꯜꯂꯣ ꯍꯥꯏꯅ ꯍꯥꯏꯔꯒꯗꯤ, ꯃꯤꯑꯣꯏ ꯀꯌꯥꯅ ꯖꯤꯁꯨꯒꯤ ꯃꯇꯨꯡ ꯏꯟꯒꯅꯤ, ꯃꯤꯑꯣꯏ ꯀꯌꯥꯅ ꯁꯤꯡꯂꯨꯞꯇ ꯇꯤꯟꯒꯅꯤ? ꯃꯁꯤ ꯍꯪꯕ ꯌꯥꯕ ꯋꯥꯍꯪꯅꯤ꯫ ꯉꯁꯤꯒꯤ ꯁꯤꯡꯂꯨꯞꯁꯤꯡꯗꯗꯤ ꯂꯩꯔꯤꯕ ꯃꯤꯑꯣꯏ ꯈꯔ ꯑꯗꯨ ꯃꯥꯡꯈꯤꯗꯅꯕ ꯍꯥꯏꯗꯨꯅ ꯂꯥꯛꯂꯔꯣꯏꯗ꯭ꯔꯥ ꯍꯥꯏꯅ ꯀꯤꯕꯗꯒꯤ ꯏꯁꯣꯔꯒꯤ ꯋꯥꯍꯩꯕꯨ ꯁꯦꯝꯗꯣꯛ ꯁꯦꯝꯖꯤꯟ ꯇꯧꯔꯒ ꯁꯟꯗꯣꯛꯂꯤꯕꯅꯤ꯫ ꯑꯆꯨꯝꯕ, ꯑꯁꯦꯡꯕ, ꯅꯨꯡꯒꯤ ꯑꯣꯏꯕ ꯊꯋꯥꯏꯒꯤ ꯑꯣꯏꯕ ꯋꯥꯍꯩ ꯑꯗꯣ ꯖꯤꯁꯨꯅ ꯇꯝꯕꯤꯕ, ꯇꯥꯛꯄꯤꯕ ꯑꯗꯨꯒꯨꯝꯅ ꯑꯩꯈꯣꯏ ꯁꯟꯗꯣꯛꯇ꯭ꯔꯕꯅꯤ꯫ ꯖꯤꯁꯨꯅꯗꯤ, "ꯅꯪꯅ ꯑꯩꯒꯤ ꯏꯇꯨꯡ ꯏꯟꯒꯦ ꯍꯥꯏꯅ ꯍꯥꯏꯔꯕꯗꯤ, ꯅꯪꯒꯤ ꯂꯩꯖꯕ ꯄꯨꯝꯕ ꯊꯥꯗꯣꯛꯎ" ꯍꯥꯏꯅ ꯍꯥꯏꯔꯤ꯫ ꯇꯥꯏꯕꯪꯒꯤ ꯑꯣꯏꯕ ꯃꯍꯩ ꯃꯁꯤꯡ, ꯃꯇꯤꯛ ꯃꯒꯨꯟ, ꯂꯟ ꯊꯨꯝ, ꯃꯔꯤ ꯃꯇꯥ ꯑꯁꯤꯁꯤꯡ ꯑꯁꯤꯕꯨ ꯃꯔꯨ ꯑꯣꯏꯅ ꯈꯜꯂꯒ ꯏꯇꯨꯡ ꯏꯟꯕ ꯌꯥꯔꯣꯏ ꯍꯥꯏꯅ ꯍꯥꯏꯔꯤ꯫ ꯃꯁꯤ ꯄꯨꯝꯕ ꯊꯥꯗꯣꯛꯄ ꯅꯠꯇ꯭ꯔꯕꯗꯤ ꯁꯔꯒꯒꯤ ꯂꯟ ꯑꯗꯨ ꯐꯪꯂꯣꯏ ꯍꯥꯏꯅ ꯍꯥꯏꯕꯅꯤ꯫ ꯃꯁꯤꯒꯤ ꯃꯥꯡꯖꯕ ꯑꯃꯁꯨꯡ ꯐꯪꯖꯕ ꯑꯁꯦ ꯌꯥꯝꯅ ꯃꯔꯨ ꯑꯣꯏꯕꯅꯤ, ꯃꯔꯨ ꯑꯣꯏꯕ ꯋꯥꯐꯝꯅꯤ꯫ ꯃꯁꯤꯒꯤꯗꯃꯛꯇꯅꯤ ꯃꯥꯡꯖꯕ ꯑꯃꯁꯨꯡ ꯐꯪꯖꯕ ꯍꯥꯏꯅ ꯑꯩꯅ ꯉꯁꯤꯒꯤ ꯁꯥꯔꯃꯣꯟꯒꯤ ꯊꯤꯝ, ꯁꯥꯔꯃꯣꯟꯒꯤ ꯍꯤꯔꯝ ꯑꯁꯤ ꯊꯝꯖꯕꯁꯤ꯫ ꯖꯤꯁꯨꯅ ꯁꯟꯗꯣꯛꯂꯝꯕ ꯋꯥꯐꯝ ꯑꯁꯤꯃꯛ ꯉꯁꯤ ꯁꯤꯡꯂꯨꯞꯇ ꯁꯟꯗꯣꯛꯂꯒꯗꯤ ꯀꯅꯥ ꯀꯅꯥꯅ ꯁꯤꯡꯂꯨꯞꯇ ꯂꯩꯍꯧꯒꯅꯤ? ꯀꯅꯥ ꯀꯅꯥ ꯖꯤꯁꯨꯒꯤ ꯃꯇꯨꯡ ꯏꯟꯒꯅꯤ ꯍꯥꯏꯕꯁꯦ, ꯃꯁꯤ ꯑꯩꯈꯣꯏ ꯈꯨꯗꯤꯡꯃꯛꯀꯤ ꯄꯨꯛꯅꯤꯡꯅ ꯍꯪꯕ ꯌꯥꯕ ꯋꯥꯍꯪꯅꯤ꯫ ꯉꯁꯤꯒꯤ ꯅꯨꯃꯤꯠ ꯑꯁꯤꯗ ꯃꯥꯡꯖꯕꯁꯤ ꯇꯉꯥꯏ ꯐꯗꯕ꯭ꯔꯥ? ꯃꯥꯡꯖꯕꯁꯤ ꯇꯁꯦꯡꯅꯃꯛꯀꯤ ꯃꯊꯧ ꯇꯥꯕ꯭ꯔꯥ? ꯍꯥꯏꯔꯤꯕ ꯋꯥꯐꯝ ꯑꯁꯤꯗ ꯕꯥꯏꯕꯜꯗꯒꯤ ꯄꯥꯟꯗꯝ ꯑꯣꯏꯅ ꯑꯩꯈꯣꯏ ꯈꯔ ꯌꯦꯡꯃꯤꯟꯅꯁꯤ꯫ ꯑꯩꯈꯣꯏꯅ ꯁꯀꯌꯥꯒꯤ ꯄꯨꯟꯁꯤ, ꯃꯥꯒꯤ ꯊꯥꯖꯕ, ꯃꯥꯒꯤ ꯀꯠꯊꯣꯛꯄꯒꯤ ꯃꯇꯥꯡꯗ ꯈꯪꯉꯤ꯫ ꯖꯤꯁꯨꯕꯨ ꯂꯧꯁꯤꯟꯗ꯭ꯔꯤꯉꯩ ꯃꯃꯥꯡꯒꯤ ꯄꯨꯟꯁꯤꯗ ꯃꯍꯥꯛ ꯀꯔꯤ ꯑꯣꯏꯔꯝꯃꯤ, ꯑꯗꯨꯒ ꯖꯤꯁꯨꯕꯨ ꯂꯧꯁꯤꯜꯂꯕ ꯃꯇꯨꯡꯗ ꯃꯍꯥꯛ ꯀꯔꯤ ꯑꯣꯏꯈꯤ? ꯖꯤꯁꯨꯕꯨ ꯂꯧꯁꯤꯟꯗ꯭ꯔꯤꯉꯩꯗ ꯃꯍꯥꯛ ꯄꯩꯁꯥ ꯄꯥꯏꯕ, ꯏꯅꯥꯛ ꯈꯨꯟꯕ ꯃꯤꯅꯤ, ꯃꯥꯒꯤ ꯑꯋꯥꯠꯄ ꯀꯔꯤꯁꯨ ꯂꯩꯔꯝꯂꯣꯏ ꯍꯥꯏꯅ ꯈꯜꯂꯤ꯫ ꯑꯗꯨꯕꯨ ꯖꯤꯁꯨꯕꯨ ꯂꯧꯁꯤꯜꯂꯕ ꯃꯇꯨꯡꯗꯗꯤ ꯃꯥꯒꯤ ꯂꯩꯖꯕ ꯄꯨꯝꯕ ꯂꯥꯏꯔꯕꯁꯤꯡꯗ ꯌꯦꯟꯊꯣꯛꯏ, ꯅꯝꯗꯨꯅ ꯂꯧꯈꯤꯕꯁꯤꯡꯗꯨꯗ ꯁꯔꯨꯛ ꯃꯔꯤ ꯍꯦꯟꯅ ꯍꯟꯗꯣꯛꯏ꯫ ꯃꯁꯤꯅ ꯇꯥꯛꯄꯗꯤ, ꯏꯅꯥꯛ ꯈꯨꯟꯕ ꯁꯀꯌꯥꯗꯨ ꯖꯤꯁꯨꯕꯨ ꯂꯧꯁꯤꯜꯂꯕ ꯃꯇꯨꯡꯗꯗꯤ ꯏꯆꯝ ꯆꯝꯕ ꯃꯤ, ꯃꯤꯆꯝ ꯄ꯭ꯔꯖꯥ ꯑꯃꯒꯨꯝꯅ ꯑꯣꯏꯈ꯭ꯔꯦ꯫ ꯑꯐꯕ ꯋꯥ ꯄꯥꯎꯅ ꯍꯥꯏꯔꯤꯕ ꯑꯁꯨꯝ ꯍꯥꯏꯅ ꯊꯕꯛ ꯑꯣꯏꯅ ꯄꯥꯡꯊꯣꯛꯄ ꯑꯩꯈꯣꯏꯒꯤ ꯏꯔꯛꯇ ꯃꯤ ꯌꯥꯎꯔꯤꯕ꯭ꯔꯥ? ꯖꯤꯁꯨ ꯂꯧꯁꯤꯟꯗ꯭ꯔꯤꯉꯩ ꯑꯩꯒꯤ ꯃꯇꯤꯛ, ꯂꯟ ꯊꯨꯝ, ꯏꯖꯠ ꯌꯥꯝꯅ ꯂꯩꯔꯝꯃꯤ꯫ ꯖꯤꯁꯨ ꯂꯧꯁꯤꯜꯂꯕ ꯃꯇꯨꯡꯗꯗꯤ ꯑꯩꯒꯤ ꯃꯇꯤꯛ ꯃꯒꯨꯟ ꯄꯨꯝꯅꯃꯛ ꯃꯥꯡꯍꯟꯖꯗꯨꯅ, ꯑꯩꯒꯤ ꯂꯟ ꯊꯨꯝ ꯄꯨꯝꯅꯃꯛ ꯃꯥꯡꯍꯟꯖꯗꯨꯅ ꯆꯝꯅ ꯂꯦꯟꯕ ꯄꯨꯟꯁꯤꯒꯨꯝ ꯍꯤꯡꯕꯗꯣ ꯑꯩꯈꯣꯏ ꯑꯣꯏꯔꯤꯕ꯭ꯔꯥ? ꯑꯩꯈꯣꯏ ꯏꯁꯥ ꯏꯁꯥꯗ ꯑꯩꯈꯣꯏ ꯃꯁꯤꯒꯤ ꯋꯥꯍꯪ ꯑꯁꯦ ꯍꯪꯁꯤ꯫ ꯇꯥꯏꯕꯪꯄꯥꯟꯕꯒꯤ ꯂꯟ ꯊꯨꯝꯒꯤꯗꯃꯛꯇ ꯖꯤꯁꯨꯕꯨ ꯊꯥꯗꯣꯛꯂꯒ, ꯁꯤꯡꯂꯨꯞꯄꯨ ꯊꯥꯗꯣꯛꯂꯒ ꯑꯩꯈꯣꯏ ꯆꯦꯜꯂꯤꯕ꯭ꯔꯥ? ꯁꯀꯌꯥꯒꯤ ꯄꯨꯛꯅꯤꯡ ꯍꯣꯡꯕꯗꯨ ꯌꯦꯡꯕꯤꯌꯨ꯫ ꯖꯤꯁꯨꯅ ꯃꯉꯣꯟꯗ ꯀꯔꯤꯃꯠꯇ ꯍꯥꯏꯗ꯭ꯔꯤꯉꯩꯗ ꯆꯨꯝꯅ ꯄꯨꯛꯅꯤꯡ ꯍꯣꯡꯈ꯭ꯔꯕꯅꯤ꯫ ꯖꯤꯁꯨꯕꯨ ꯐꯪꯂꯕꯗꯤ ꯑꯩꯅ ꯄꯨꯝꯅꯃꯛ ꯐꯪꯂꯦ, ꯇꯥꯏꯕꯪꯒꯤ ꯑꯇꯩ ꯀꯔꯤꯃꯠꯇ ꯃꯊꯧ ꯇꯥꯗ꯭ꯔꯦ ꯍꯥꯏꯅ ꯃꯍꯥꯛꯅ ꯈꯟꯈꯤꯕꯅꯤ꯫ ꯃꯥꯒꯤ ꯃꯇꯧ ꯑꯗꯨꯗ ꯖꯤꯁꯨꯅ ꯂꯨꯛ ꯄꯟꯗꯨꯞ 19ꯒꯤ 9 ꯑꯁꯤꯗ, "ꯉꯁꯤꯗꯤ ꯌꯨꯝ ꯑꯁꯤꯗ ꯑꯔꯥꯟ ꯈꯨꯕꯝ ꯂꯥꯛꯂꯦ, ꯇꯁꯦꯡꯅꯃꯛ ꯃꯍꯥꯛꯁꯨ ꯑꯕ꯭ꯔꯥꯍꯥꯝꯒꯤ ꯙꯔꯥꯅꯤ" ꯍꯥꯏꯅ ꯁꯀꯌꯥꯗ ꯖꯤꯁꯨꯅ ꯍꯥꯏꯕꯤꯕꯅꯤ꯫ ꯁꯀꯌꯥꯒꯤ ꯄꯨꯛꯅꯤꯡ ꯍꯣꯡꯕ ꯃꯑꯣꯡ ꯑꯗꯨ ꯌꯦꯡꯕꯤꯌꯨ꯫ ꯖꯤꯁꯨ ꯐꯪꯕꯗꯨꯗ ꯃꯥꯒꯤ ꯑꯣꯏꯕ ꯂꯩꯖꯔꯝꯕ ꯄꯨꯝꯅꯃꯛ ꯑꯗꯨ ꯃꯥꯅ ꯂꯣꯏꯅ ꯊꯥꯗꯣꯛꯈ꯭ꯔꯕꯅꯤ꯫ ꯃꯇꯝ ꯑꯁꯤꯗꯗꯤ ꯃꯤꯁꯤꯡꯅ ꯈꯟꯕꯁꯦ ꯖꯤꯁꯨꯕꯨ ꯐꯪꯖꯔꯗꯤ ꯄꯨꯝꯅꯃꯛ ꯐꯪꯂꯅꯤ꯫ ꯁꯀꯌꯥꯅꯗꯤ ꯖꯤꯁꯨꯕꯨ ꯐꯪꯖꯕꯗꯨꯗ ꯃꯥꯒꯤ ꯄꯨꯝꯅꯃꯛ ꯃꯥꯡꯖꯈꯤꯕꯅꯤ꯫ ꯅꯣꯡꯃ ꯖꯤꯁꯨꯅ ꯅꯨꯄꯥ ꯑꯃꯒꯤ ꯌꯨꯝꯗ ꯇꯝꯕꯤꯔꯤꯉꯩ ꯃꯥꯒꯤ ꯌꯨꯝ ꯑꯗꯨꯗ ꯃꯤ ꯑꯁꯨꯛꯀꯤ ꯃꯇꯤꯛ ꯇꯤꯜꯂꯦ꯫ ꯃꯗꯨꯗ ꯃꯤꯁꯤꯡꯅ ꯅꯥꯀꯜ ꯅꯥꯝꯃ ꯁꯤꯊꯕ ꯅꯨꯄꯥ ꯑꯃ ꯐꯃꯨꯡꯗ ꯍꯥꯞꯂꯒ ꯄꯨꯔꯛꯂꯝꯃꯤ꯫ ꯖꯤꯁꯨꯒꯤ ꯃꯅꯥꯛꯇ ꯄꯨꯁꯤꯟꯅꯅꯕꯒꯤ ꯂꯝꯕꯤ ꯐꯪꯗꯗꯨꯅ ꯃꯤꯁꯤꯡ ꯑꯗꯨꯅ ꯌꯨꯝꯊꯛꯇ ꯀꯥꯈꯠꯂꯒ ꯌꯨꯝ ꯑꯗꯨꯒꯤ ꯌꯨꯝꯊꯛꯀꯤ ꯆꯦꯛ ꯈꯔ ꯁꯤꯗꯣꯛꯂꯒ ꯑꯅꯥꯕꯗꯨ ꯍꯤꯞꯅꯐꯝꯒ ꯂꯣꯏꯅꯅ ꯖꯤꯁꯨꯒꯤ ꯃꯥꯡꯗ ꯊꯥꯗꯔꯛꯈꯤꯕꯅꯤ꯫ ꯂꯨꯛ 5ꯒꯤ 19ꯗ꯫ ꯃꯁꯤꯗ ꯑꯩꯈꯣꯏꯅ ꯎꯕꯁꯤ ꯏꯁꯣꯔꯒꯤ ꯊꯧꯔꯝ ꯄꯥꯡꯊꯣꯛꯂꯤꯕ ꯅꯨꯄꯥꯗꯨꯒꯤ ꯌꯨꯝꯒꯤ ꯌꯨꯝꯊꯛꯇꯣ ꯁꯤꯗꯣꯛꯈꯤꯕꯅꯤ꯫ ꯃꯁꯤꯗ ꯅꯨꯄꯥ ꯑꯁꯤꯅ ꯖꯤꯁꯨꯕꯨ ꯂꯧꯁꯤꯟꯕꯒꯤ ꯃꯔꯝꯅ, ꯃꯥꯒꯤ ꯌꯨꯝꯗ ꯖꯤꯁꯨꯗꯨ ꯂꯩꯕꯒꯤ ꯃꯔꯝꯅ, ꯖꯤꯁꯨꯕꯨ ꯄꯥꯝꯖꯔꯨꯕꯒꯤ ꯃꯔꯝꯅ, ꯁꯤꯡꯂꯨꯞ ꯃꯌꯥꯝ, ꯃꯤ ꯊꯥꯖꯕ ꯃꯌꯥꯝ ꯑꯃ ꯀꯧꯔꯒ ꯃꯥꯒꯤ ꯌꯨꯝ ꯑꯗꯨꯗ ꯇꯤꯟꯅꯕꯒꯤ ꯃꯔꯝꯅ ꯅꯨꯄꯥ ꯑꯁꯤꯒꯤ ꯃꯥꯡꯖꯕꯗꯣ ꯑꯩꯈꯣꯏꯅ ꯎꯕ ꯐꯪꯉꯤ꯫ ꯊꯧꯒꯜꯒꯤꯗꯃꯛꯇ, ꯏꯁꯣꯔ ꯈꯨꯔꯨꯝꯅꯕꯒꯤꯗꯃꯛꯇ ꯊꯃꯣꯏ ꯆꯥꯎꯊꯣꯛꯅ ꯊꯧꯔꯥꯡ ꯇꯧꯖꯔꯨꯕ ꯌꯨꯝꯗꯨꯒꯤ ꯃꯄꯨ ꯑꯗꯨꯒꯤ ꯃꯥꯡꯖꯕꯁꯤ ꯑꯩꯈꯣꯏꯅ ꯃꯁꯤꯗ ꯎꯔꯤ꯫ ꯅꯥꯀꯜ ꯅꯥꯝꯃ ꯁꯤꯊꯕ ꯑꯅꯥꯕꯗꯨꯗꯤ ꯐꯔꯒ ꯆꯠꯈ꯭ꯔꯦ, ꯑꯗꯨꯕꯨ ꯊꯧꯒꯜꯒꯤꯗꯃꯛꯇ ꯀꯠꯊꯣꯛꯂꯨꯕ, ꯁꯤꯖꯤꯟꯅꯔꯤꯕ ꯌꯨꯝꯗꯨꯒꯤꯗꯤ ꯃꯥꯡꯖꯕꯗꯨ ꯃꯇꯥꯡ ꯑꯁꯤꯗ ꯑꯩꯈꯣꯏꯅ ꯎꯕ ꯐꯪꯉꯤ꯫ ꯑꯗꯨꯅ ꯑꯩꯈꯣꯏꯅ ꯖꯤꯁꯨꯕꯨ ꯂꯧꯁꯤꯟꯕꯁꯤꯗ ꯇꯣꯉꯥꯟ ꯇꯣꯉꯥꯟꯕ ꯃꯑꯣꯡꯗ ꯃꯥꯡꯖꯕꯁꯦ ꯑꯩꯈꯣꯏꯅ ꯅꯪꯕ ꯇꯥꯕꯅꯤ꯫ ꯑꯗꯨꯒ ꯑꯃꯨꯛ ꯃꯥꯊꯤ ꯄꯟꯗꯨꯞ 8ꯗ ꯑꯩꯈꯣꯏꯅ ꯎꯕ ꯐꯪꯕꯁꯦ, ꯚꯨꯠ ꯆꯪꯕ ꯃꯤ ꯑꯅꯤ ꯃꯣꯡꯐꯝ ꯃꯔꯛꯇ ꯂꯩꯕꯗꯨ, ꯃꯈꯣꯏꯗꯒꯤ ꯚꯨꯠ ꯑꯗꯨ ꯇꯥꯟꯊꯣꯛꯇꯨꯅ ꯑꯣꯛ ꯃꯌꯥꯝꯒꯤ ꯁꯪꯒꯨ ꯑꯃꯗ ꯆꯪꯈꯤ꯫ ꯑꯗꯨꯒ ꯑꯣꯛꯁꯤꯡ ꯑꯗꯨ ꯑꯉꯝꯕ ꯆꯤꯡ ꯑꯗꯨꯗꯒꯤ ꯁꯃꯨꯗ꯭ꯔꯗ ꯍꯣꯟꯊꯗꯨꯅ ꯁꯤꯈꯤꯕꯅꯤ꯫ ꯖꯤꯁꯨꯒꯤ ꯃꯄꯥꯟꯅ ꯚꯨꯠ ꯆꯪꯕ ꯃꯤ ꯑꯅꯤꯗꯨꯅ ꯐꯈꯤꯕ, ꯑꯗꯨꯒ ꯑꯣꯛ ꯃꯌꯥꯝꯒꯤ ꯁꯪꯒꯨ ꯑꯗꯨꯅ ꯁꯤꯈꯤꯕꯗꯨ ꯑꯣꯛ ꯁꯦꯟꯕꯁꯤꯡ ꯑꯗꯨꯅ ꯄꯨꯝꯅꯃꯛ ꯃꯈꯣꯏꯅ ꯎꯈꯤꯕꯅꯤ꯫ ꯃꯁꯤꯗ ꯑꯩꯈꯣꯏꯅ ꯎꯕꯗꯤ ꯑꯅꯥꯕ ꯐꯕꯁꯤꯡꯗꯨꯅ ꯑꯇꯣꯞꯄꯅꯤ, ꯑꯗꯨꯒ ꯁꯦꯜ ꯇꯤꯡꯕ ꯃꯥꯡꯖꯕ ꯑꯗꯨꯅ ꯑꯇꯣꯞꯄ ꯑꯃꯅꯤ꯫ ꯑꯣꯛ ꯃꯌꯥꯝꯗꯨ ꯁꯤꯗꯨꯅ ꯌꯥꯝꯈ꯭ꯔꯕ ꯁꯦꯟꯐꯝ ꯑꯃ ꯃꯥꯡꯕꯗꯨꯗ ꯃꯐꯝ ꯑꯗꯨꯒꯤ ꯃꯤꯁꯤꯡ ꯑꯗꯨꯅ ꯖꯤꯁꯨꯕꯨ ꯃꯐꯝ ꯑꯗꯨ ꯊꯥꯗꯣꯛꯇꯨꯅ ꯆꯠꯈꯤꯅꯕ ꯍꯥꯏꯖꯩ꯫ "ꯑꯩꯈꯣꯏ ꯑꯇꯩꯁꯨ ꯅꯪꯒꯤꯗꯃꯛꯇ ꯃꯥꯡꯖꯕꯗꯨ ꯉꯝꯂꯔꯣꯏ" ꯍꯥꯏꯅ ꯍꯥꯏꯕꯅꯤ꯫ "ꯅꯪ ꯆꯠꯄꯤꯈ꯭ꯔꯣ" ꯍꯥꯏꯗꯨꯅ ꯖꯤꯁꯨꯕꯨ ꯇꯥꯟꯊꯣꯛꯈꯤ꯫ ꯚꯨꯠ ꯆꯪꯕ ꯃꯤ ꯑꯅꯤꯗꯨꯕꯨ ꯐꯍꯟꯕꯤꯔꯤꯕ ꯑꯗꯨꯝꯅ ꯑꯇꯣꯞꯄ ꯃꯤꯑꯣꯏ ꯀꯌꯥ ꯑꯃꯁꯨ ꯖꯤꯁꯨꯒꯤ ꯃꯇꯦꯡꯅ ꯃꯐꯝ ꯑꯗꯨꯗ ꯐꯍꯟꯕ ꯌꯥꯕꯗꯨ, ꯃꯗꯨꯒꯤ ꯈꯨꯗꯣꯡꯆꯥꯕꯗꯨ ꯃꯈꯣꯏꯅ ꯄꯥꯝꯗꯦ꯫ ꯊꯋꯥꯏꯗꯒꯤ ꯂꯟ ꯊꯨꯝꯅ ꯍꯦꯟꯈꯔꯦ꯫ ꯃꯔꯝꯗꯤ ꯖꯤꯁꯨꯒꯤ ꯃꯔꯝꯅ ꯃꯈꯣꯏꯒꯤ ꯇꯥꯏꯕꯪꯄꯥꯟꯕꯒꯤ ꯑꯣꯏꯅ ꯃꯥꯡꯖꯒꯗꯧꯕꯗꯨ ꯃꯈꯣꯏꯅ ꯄꯥꯝꯗꯕꯅꯤ꯫ ꯚꯨꯠ ꯆꯪꯕ ꯑꯅꯤꯗꯨꯗꯤ ꯐꯈ꯭ꯔꯦ, ꯑꯗꯨꯕꯨ ꯃꯗꯨꯒꯤ ꯃꯃꯜ ꯑꯗꯨꯗꯤ ꯑꯇꯣꯞꯄ ꯑꯃꯅ ꯄꯤꯈꯤꯕꯅꯤ, ꯏꯆꯤꯜ ꯏꯅꯥꯎꯁꯤꯡ꯫ ꯑꯁꯨꯝꯅ ꯖꯤꯁꯨꯗ ꯆꯪꯖꯕꯗ, ꯃꯥꯕꯨ ꯊꯥꯖꯕꯗ ꯇꯣꯉꯥꯟ ꯇꯣꯉꯥꯟꯕ ꯃꯑꯣꯡꯗ ꯃꯃꯜ ꯇꯤꯡꯕ ꯇꯥꯏ, ꯃꯥꯡꯖꯕ ꯇꯥꯏ꯫ ꯕꯥꯏꯕꯜꯒꯤ ꯃꯇꯨꯡ ꯏꯟꯅ ꯆꯠꯂꯕꯗꯤ ꯑꯩꯈꯣꯏ ꯃꯥꯡꯖꯕ ꯇꯥꯕꯅꯤ꯫ ꯑꯩꯈꯣꯏꯅ ꯃꯥꯡꯖꯗ꯭ꯔꯤꯕ, ꯑꯩꯈꯣꯏꯅ ꯁꯦꯜ ꯊꯨꯝ ꯇꯤꯡꯗ꯭ꯔꯤꯕ, ꯑꯩꯈꯣꯏꯒꯤ ꯃꯔꯤ ꯃꯇꯥ ꯀꯔꯤꯃꯠꯇ ꯀꯥꯏꯅꯕ ꯃꯥꯡꯖꯕ ꯂꯩꯇ꯭ꯔꯤꯕꯗꯣ, ꯃꯗꯨ ꯇꯁꯦꯡꯅꯃꯛꯇꯤ ꯖꯤꯁꯨꯒꯤ ꯃꯇꯨꯡ ꯁꯦꯡꯅ ꯏꯟꯗꯕꯒꯤꯅꯤ꯫ ꯃꯁꯤ ꯑꯩꯈꯣꯏ ꯅꯤꯡꯁꯤꯡꯕ ꯐꯩ꯫ ꯁꯤꯡꯂꯨꯞꯇ ꯊꯥꯖꯕ ꯏꯆꯤꯜ ꯏꯅꯥꯎꯁꯤꯡꯅ ꯀꯔꯤ ꯋꯥꯈꯜꯗ ꯆꯪꯉꯛꯄꯅꯣ? ꯊꯥꯖꯔꯝꯕ ꯏꯆꯤꯜ ꯏꯅꯥꯎꯁꯤꯡꯅ ꯕꯦꯛꯁ꯭ꯂꯥꯏꯗ ꯑꯣꯏꯈꯤꯕꯒꯤ ꯃꯔꯝꯅ ꯀꯔꯤꯅꯣ? ꯃꯁꯤꯒꯤ ꯃꯇꯥꯡꯗ ꯑꯩꯈꯣꯏ ꯈꯟꯊꯕ ꯐꯩ꯫ ꯃꯗꯨꯒꯤ ꯃꯔꯝꯗꯤ, ꯃꯗꯨꯒꯤ ꯄꯥꯎꯈꯨꯝ ꯑꯗꯨꯗꯤ ꯀꯔꯤꯅꯣ ꯍꯥꯏꯅ ꯍꯥꯏꯔꯒꯗꯤ, ꯑꯆꯨꯝꯕ ꯑꯁꯦꯡꯕ ꯋꯥ ꯄꯥꯎ ꯑꯁꯦ ꯐꯪꯗꯕꯒꯤꯅꯤ, ꯃꯈꯣꯏꯅ ꯇꯥꯗꯕꯒꯤꯅꯤ, ꯑꯆꯨꯝꯕꯗ ꯂꯦꯞꯄ ꯉꯝꯗꯕꯒꯤꯅꯤ, ꯑꯔꯥꯟꯕꯗ ꯊꯥꯖꯕꯒꯤꯅꯤ ꯍꯥꯏꯕꯁꯦ ꯃꯁꯤ ꯑꯩꯈꯣꯏ ꯈꯪꯕ ꯐꯩ꯫ ꯍꯧꯖꯤꯛꯀꯤ ꯃꯇꯝ ꯑꯁꯤꯗ ꯃꯤꯁꯤꯡꯅ ꯖꯤꯁꯨꯕꯨ ꯊꯥꯖꯗꯦ꯫ ꯃꯇꯝ ꯈꯔꯒꯤ ꯑꯣꯏꯅ ꯂꯥꯛꯂꯝꯂꯒ ꯃꯈꯣꯏꯅ ꯐꯪꯒꯗꯕꯗꯨ ꯐꯪꯗ꯭ꯔꯒꯗꯤ, ꯃꯈꯣꯏꯅ ꯐꯪꯅꯅꯕꯒꯤ ꯄꯥꯟꯗꯝ ꯑꯃꯗ ꯂꯥꯛꯂꯤꯕꯗꯨ ꯐꯪꯗ꯭ꯔꯒꯗꯤ ꯃꯈꯣꯏ ꯅꯤꯡꯍꯟꯅꯈꯤ꯫ ꯅꯠꯇ꯭ꯔꯒ ꯃꯈꯣꯏꯅ ꯐꯪꯒꯦ ꯍꯥꯏꯅ ꯈꯜꯂꯤꯕꯗꯨ ꯐꯪꯂꯒ ꯑꯃꯨꯛ ꯃꯈꯣꯏ ꯅꯤꯡꯍꯟꯅꯈꯤꯕꯅꯤ꯫ ꯑꯁꯤꯒꯨꯝꯕ ꯑꯆꯨꯝꯕ ꯋꯥ ꯄꯥꯎꯁꯦ ꯇꯥꯗꯕꯒꯤ ꯃꯔꯝꯅ ꯃꯈꯣꯏꯁꯤꯡ ꯑꯗꯣ ꯖꯤꯁꯨꯗꯒꯤ ꯂꯥꯞꯊꯣꯛꯈꯤꯕꯅꯤ꯫ ꯃꯥꯡꯖꯒꯗꯧꯕꯗꯨ ꯄꯥꯝꯃꯨꯕꯒꯤ ꯃꯔꯝꯅ ꯖꯤꯁꯨꯒꯤ ꯑꯉꯛꯄ ꯊꯕꯛꯁꯤꯡ ꯃꯈꯣꯏꯅ ꯑꯇꯩꯁꯨ ꯎꯒꯗꯕꯗꯣ ꯃꯈꯣꯏꯅ ꯎꯕ ꯐꯪꯗꯅ ꯇꯣꯛꯈꯤꯕꯅꯤ꯫ ꯑꯩꯈꯣꯏꯅ ꯃꯥꯊꯤꯒꯤ ꯃꯇꯥꯡꯗꯁꯨ ꯑꯩꯈꯣꯏꯅ ꯈꯪꯉꯤ꯫ ꯃꯍꯥꯛ ꯒꯣꯚꯔꯟꯃꯦꯟꯠꯀꯤ ꯖꯣꯕ ꯇꯧꯔꯝꯕ ꯃꯤꯅꯤ, ꯇꯦꯛꯁ ꯀꯂꯦꯛꯇꯔꯅꯤ꯫ ꯃꯗꯨꯁꯨ ꯃꯇꯝ ꯑꯗꯨꯗ ꯌꯥꯝꯅ ꯃꯇꯤꯛ ꯂꯩꯔꯕ ꯔꯣꯃꯥꯟ ꯁꯔꯀꯥꯔꯒꯤꯅꯤ꯫ ꯖꯤꯁꯨꯅ ꯃꯥꯊꯤꯗ "ꯏꯇꯨꯡ ꯏꯜꯂꯨ" ꯍꯥꯏꯅ ꯍꯥꯏꯕꯗꯨꯗ ꯃꯥꯊꯤꯗꯨ ꯑꯣꯐꯤꯁꯤꯌꯦꯜ ꯗ꯭ꯌꯨꯇꯤꯗ ꯂꯩꯔꯤꯕꯅꯤ꯫ ꯑꯗꯨꯕꯨ ꯖꯤꯁꯨꯕꯨ ꯌꯦꯡꯂꯒ ꯃꯥꯒꯤ ꯖꯣꯕ, ꯑꯣꯐꯤꯁ ꯋꯥꯔꯛ ꯑꯗꯨ ꯊꯥꯗꯣꯛꯂꯝꯂꯦ ꯍꯥꯏꯔꯒ ꯈꯨꯗꯛꯇꯨꯗ ꯖꯤꯁꯨꯒꯤ ꯃꯇꯨꯡ ꯏꯟꯈꯤ꯫ ꯃꯍꯥꯛꯅ ꯒꯣꯚꯔꯟꯃꯦꯟꯠꯀꯤ ꯖꯣꯕ ꯑꯗꯨ ꯃꯥꯡꯍꯟꯖꯔꯒ ꯖꯤꯁꯨꯕꯨ ꯊꯥꯖꯗꯨꯅ ꯃꯥꯒꯤ ꯁꯦꯕꯣꯛ ꯑꯣꯏꯕ ꯐꯪꯖꯈꯤꯕꯅꯤ꯫ ꯖꯤꯁꯨꯅ ꯍꯥꯏꯕ, "ꯑꯩꯒꯤ ꯏꯇꯨꯡ ꯏꯟꯅꯤꯡꯂꯕꯗꯤ ꯅꯍꯥꯛꯀꯤ ꯀ꯭ꯔꯣꯁ ꯂꯧꯈꯠꯄ ꯇꯥꯏ, ꯃꯗꯨꯗ ꯑꯩꯒꯤ ꯁꯦꯕꯣꯛ ꯑꯣꯏꯕ ꯉꯝꯒꯅꯤ" ꯍꯥꯏꯅ ꯍꯥꯏꯕꯅꯤ꯫ ꯖꯤꯁꯨꯒꯤ ꯇꯨꯡ ꯏꯟꯕꯒꯤꯗꯃꯛ, ꯃꯥꯒꯤ ꯁꯦꯕꯣꯛ ꯑꯣꯏꯕꯒꯤꯗꯃꯛ ꯑꯩꯈꯣꯏ ꯑꯩꯈꯣꯏꯒꯤ ꯄꯨꯟꯁꯤꯗꯁꯨ ꯑꯃ ꯅꯠꯇ꯭ꯔꯒ ꯑꯃ ꯈꯟꯅꯅꯕꯒꯤ, ꯍꯥꯏꯕꯗꯤ ꯖꯤꯁꯨ ꯅꯠꯇ꯭ꯔꯒ ꯇꯥꯏꯕꯪꯄꯥꯟꯕꯕꯨ ꯈꯟꯅꯅꯕꯒꯤ ꯑꯗꯨꯒꯨꯝꯕ ꯇꯥꯟꯖꯥ ꯑꯗꯨ ꯑꯩꯈꯣꯏꯗ ꯂꯥꯛꯈ꯭ꯔꯕ꯭ꯔꯥ? ꯅꯨꯡꯁꯤꯔꯕ ꯃꯔꯨꯞꯁꯤꯡ, ꯑꯗꯨꯒꯨꯝꯕ ꯃꯇꯥꯡ ꯑꯗꯨ ꯑꯩꯈꯣꯏ ꯑꯩꯈꯣꯏꯒꯤ ꯄꯨꯟꯁꯤꯗ ꯊꯦꯡꯅꯈ꯭ꯔꯕ꯭ꯔꯥ? ꯑꯩꯈꯣꯏ ꯑꯌꯥꯝꯕꯅꯗꯤ ꯃꯥꯡꯖꯕ ꯃꯇꯥꯡ ꯑꯗꯣ ꯊꯦꯡꯅꯔꯕꯗꯤ ꯁꯩꯇꯥꯟꯒꯤ ꯑꯌꯦꯠꯄꯅꯤ, ꯁꯩꯇꯥꯟꯅ ꯊꯦꯝꯂꯤꯕꯅꯤ ꯍꯥꯏꯅ ꯈꯟꯕ ꯌꯥꯎꯏ꯫ ꯑꯗꯨꯕꯨ ꯑꯩꯈꯣꯏꯅ ꯈꯪꯕ ꯌꯥꯕꯗꯤ ꯃꯥꯊꯤꯒꯤ ꯖꯣꯕ ꯑꯗꯨ ꯁꯩꯇꯥꯟꯅ ꯅꯠꯇꯦ, ꯖꯤꯁꯨꯅ ꯊꯥꯗꯣꯛꯍꯟꯈꯤꯕꯅꯤ꯫ ꯁꯀꯌꯥꯒꯤ ꯄꯩꯁꯥꯗꯣ ꯖꯤꯁꯨꯒꯤ ꯃꯔꯝꯅ ꯃꯥꯡꯖꯈꯤꯕꯅꯤ꯫ ꯌꯨꯝꯊꯛ ꯁꯤꯗꯣꯛꯈꯤꯕ ꯅꯨꯄꯥ ꯑꯗꯨꯒꯤ ꯌꯨꯝ ꯑꯗꯨꯁꯨ ꯖꯤꯁꯨꯒꯤ ꯃꯔꯝꯗꯒꯤꯅꯤ꯫ ꯑꯣꯛ ꯃꯌꯥꯝ ꯑꯃ ꯁꯤꯗꯨꯅ ꯃꯥꯡꯈꯤꯕꯗꯨꯁꯨ ꯖꯤꯁꯨꯒꯤ ꯃꯔꯝꯗꯒꯤꯅꯤ꯫ ꯃꯥꯔꯛ ꯄꯟꯗꯨꯞ 1ꯗꯁꯨ ꯑꯩꯈꯣꯏꯅ ꯎꯕ ꯐꯪꯉꯤ, ꯁꯤꯃꯣꯟ ꯑꯃꯁꯨꯡ ꯑꯟꯗ꯭ꯔꯤꯌꯥꯅ ꯏꯟ ꯍꯨꯟꯗꯨꯅ ꯉꯥ ꯐꯥꯗꯨꯅ ꯂꯩꯔꯤꯉꯩ, ꯖꯥꯀꯣꯕ ꯑꯃꯁꯨꯡ ꯖꯣꯍꯥꯟꯅ ꯃꯄꯥ ꯁꯦꯕꯦꯗꯤꯒ ꯑꯃꯁꯨꯡ ꯑꯅꯦꯛꯄ ꯃꯤꯁꯤꯡꯒ ꯂꯣꯏꯅꯅ ꯏꯟ ꯐꯣꯠꯇꯨꯅ ꯍꯤꯅꯨꯡꯗ ꯂꯩꯔꯤꯉꯩ, ꯖꯤꯁꯨꯅ "ꯏꯇꯨꯡ ꯏꯜꯂꯨ" ꯍꯥꯏꯅ ꯀꯧꯊꯣꯛꯄꯗꯨꯗ ꯃꯈꯣꯏꯁꯤꯡ ꯑꯁꯤꯅ ꯃꯈꯣꯏꯒꯤ ꯄ꯭ꯔꯣꯐꯦꯁꯟ, ꯃꯈꯣꯏꯒꯤ ꯔꯤꯂꯦꯁꯟ ꯄꯨꯝꯅꯃꯛ ꯑꯗꯨ ꯊꯥꯗꯣꯛꯂꯝꯗꯨꯅ ꯖꯤꯁꯨꯒꯤ ꯃꯇꯨꯡ ꯏꯟꯈꯤꯕꯅꯤ꯫ ꯃꯔꯨꯞꯁꯤꯡ, ꯃꯥꯡꯖꯕ ꯅꯠꯇꯅꯗꯤ ꯐꯪꯕ ꯉꯝꯂꯣꯏ, ꯐꯪꯂꯕꯗꯤ ꯑꯩꯈꯣꯏ ꯃꯥꯡꯖꯕ ꯇꯥꯏ꯫ ꯖꯤꯁꯨꯕꯨ ꯐꯪꯖꯔꯕꯗꯤ ꯑꯩꯈꯣꯏ ꯇꯥꯏꯕꯪꯄꯥꯟꯒꯤ ꯑꯣꯏꯕ ꯄꯨꯝꯅꯃꯛꯁꯦ ꯑꯩꯈꯣꯏ ꯃꯥꯡꯖꯕ ꯇꯥꯕꯅꯤ꯫ ꯑꯩꯈꯣꯏꯁꯨ ꯖꯤꯁꯨꯕꯨ ꯐꯪꯗ꯭ꯔꯤꯉꯩꯗꯗꯤ ꯃꯔꯤ ꯃꯇꯥ, ꯃꯔꯨꯞ ꯃꯄꯥꯡ ꯃꯔꯥꯡ ꯌꯥꯝꯅ ꯀꯥꯏꯔꯝꯃꯤ꯫ ꯑꯗꯨꯕꯨ ꯖꯤꯁꯨꯕꯨ ꯁꯦꯡꯅ ꯂꯧꯁꯤꯟꯖꯕ ꯃꯇꯝ ꯑꯗꯨꯗꯒꯤꯗꯤ ꯃꯈꯣꯏ ꯄꯨꯝꯅꯃꯛ ꯑꯗꯣ ꯑꯩꯈꯣꯏꯅ ꯃꯥꯡꯖꯔꯕꯅꯤ꯫ ꯖꯤꯁꯨꯕꯨ ꯁꯦꯡꯅ ꯂꯧꯁꯤꯟꯗ꯭ꯔꯒꯗꯤ ꯃꯥꯡꯖꯕ ꯑꯃꯠꯇ ꯂꯩꯔꯣꯏ ꯍꯥꯏꯕꯁꯤꯁꯨ ꯑꯩꯈꯣꯏ ꯈꯪꯃꯤꯟꯅꯁꯤ, ꯃꯔꯨꯞꯁꯤꯡ꯫ ꯑꯗꯨꯅ ꯕꯥꯏꯕꯜ ꯑꯁꯤꯗ ꯏꯁꯣꯔꯒꯤꯗꯃꯛ ꯃꯥꯡꯖꯕ ꯃꯤꯑꯣꯏ ꯃꯌꯥꯝ ꯑꯃꯅꯤ꯫ ꯑꯗꯨꯕꯨ ꯑꯩꯈꯣꯏꯅ ꯈꯪꯕ ꯌꯥꯕꯗꯤ, ꯖꯤꯁꯨ ꯈ꯭ꯔꯤꯁꯇꯅꯁꯨ ꯑꯩꯈꯣꯏꯕꯨ ꯐꯪꯖꯅꯕꯒꯤꯗꯃꯛ, ꯑꯩꯈꯣꯏꯕꯨ ꯃꯥꯒꯤ ꯃꯆꯥ ꯑꯣꯏꯅ ꯐꯪꯅꯕꯒꯤꯗꯃꯛꯇ, ꯑꯩꯈꯣꯏꯕꯨ ꯀꯟꯕꯤꯅꯕꯒꯤꯗꯃꯛꯇ ꯅꯪ ꯑꯩꯒꯤꯗꯃꯛ ꯁ꯭ꯋꯔꯒ ꯊꯥꯗꯣꯛꯈꯤ, ꯅꯨꯡꯉꯥꯏꯕ ꯃꯐꯝ ꯑꯗꯨ ꯃꯥꯡꯍꯟꯖꯈꯤꯕꯅꯤ꯫ ꯑꯗꯨꯅ ꯅꯪ ꯑꯩꯅꯁꯨ ꯑꯩꯒꯤ ꯑꯣꯏꯕ ꯅꯠꯇ꯭ꯔꯒ ꯑꯩ ꯍꯥꯏꯔꯤꯕ ꯇꯥꯏꯕꯪ ꯄꯥꯟꯕꯒꯤ ꯆꯥꯎꯊꯣꯛꯅꯤꯡꯉꯥꯏ ꯑꯣꯏꯔꯕ, ꯅꯥꯄꯜ ꯇꯧꯅꯤꯡꯉꯥꯏ ꯑꯣꯏꯔꯕ, ꯍꯔꯥꯎꯕ ꯅꯨꯡꯉꯥꯏꯕꯅꯆꯤꯡꯕ ꯄꯨꯝꯅꯃꯛ ꯑꯗꯨ ꯃꯥꯡꯖꯕ ꯇꯥꯏ꯫ ꯃꯗꯨꯗ ꯑꯩꯈꯣꯏꯅ ꯊꯋꯥꯏꯒꯤ ꯑꯣꯏꯕꯗꯨ ꯐꯪꯖꯒꯗꯕꯅꯤ, ꯁ꯭ꯋꯔꯒꯒꯤ ꯄꯣꯠꯁꯛꯁꯤꯡ ꯑꯗꯨ ꯐꯪꯖꯒꯗꯕꯅꯤ꯫ ꯃꯔꯨꯞꯁꯤꯡ, ꯃꯁꯤꯒꯤ ꯃꯇꯥꯡꯗ ꯄꯤꯇꯔꯅ ꯖꯤꯁꯨꯗ ꯍꯪꯖꯩ꯫ ꯃꯥꯊꯤ ꯄꯟꯗꯨꯞ 19ꯒꯤ 27ꯇꯒꯤꯅ 29 ꯑꯁꯤꯗ ꯄꯤꯇꯔꯅ ꯅꯣꯡꯃ ꯖꯤꯁꯨꯗ ꯃꯁꯤꯒꯤ ꯋꯥꯈꯜꯗꯒꯤ ꯍꯪꯕꯁꯦ ꯑꯩꯈꯣꯏꯅ ꯎꯕ ꯐꯪꯉꯤ꯫ ꯃꯇꯝ ꯑꯗꯨꯗ ꯄꯤꯇꯔꯅ ꯏꯕꯨꯡꯉꯣꯗ ꯈꯨꯝꯂꯛꯏ, "ꯌꯦꯡꯕꯤꯌꯨ, ꯑꯩꯈꯣꯏꯅ ꯄꯨꯝꯅꯃꯛ ꯊꯥꯗꯣꯛꯆꯗꯨꯅ ꯏꯕꯨꯡꯉꯣꯒꯤ ꯇꯨꯡ ꯏꯟꯖꯔꯦ꯫ ꯑꯗꯨꯗ ꯑꯩꯈꯣꯏꯗ ꯀꯔꯤ ꯑꯣꯏꯔꯒꯗꯒꯦ?" ꯑꯗꯨꯒ ꯖꯤꯁꯨꯅ ꯃꯈꯣꯏꯗ ꯍꯥꯏꯔꯛꯏ, "ꯑꯩꯅ ꯅꯈꯣꯏꯗ ꯊꯥꯡꯉꯩ ꯁꯦꯡꯅ ꯍꯥꯏꯔꯤꯕꯅꯤ, ꯑꯅꯧꯕ ꯇꯥꯏꯕꯪꯄꯥꯟꯗ ꯃꯤꯒꯤ ꯃꯆꯥꯅꯤꯄꯥ ꯑꯗꯨꯅ ꯃꯍꯥꯛꯀꯤ ꯃꯇꯤꯛ ꯃꯉꯥꯜꯒꯤ ꯐꯝꯕꯥꯜꯗ ꯐꯝꯕ ꯃꯇꯝꯗ, ꯏꯖꯔꯦꯜꯒꯤ ꯁꯂꯥꯏ 12ꯕꯨ ꯋꯥꯌꯦꯜ ꯇꯧꯗꯨꯅ ꯑꯩꯒꯤ ꯏꯇꯨꯡ ꯏꯟꯕ ꯅꯈꯣꯏꯁꯨ ꯐꯝꯕꯥꯜ 12ꯗ ꯐꯝꯒꯅꯤ꯫ ꯑꯗꯨꯒ ꯑꯩꯒꯤ ꯏꯃꯤꯡꯒꯤꯗꯃꯛ ꯃꯌꯨꯝ ꯃꯀꯩ, ꯃꯆꯤꯟ ꯃꯅꯥꯎ, ꯃꯆꯟ ꯃꯆꯦ, ꯃꯄꯥ ꯃꯃꯥ, ꯃꯆꯥ ꯃꯁꯨ, ꯂꯧꯁꯤꯡ ꯑꯣꯏꯔꯕꯁꯨ ꯊꯥꯗꯣꯛꯄ ꯃꯤ ꯈꯨꯗꯤꯡꯃꯛꯅ ꯁꯔꯨꯛ ꯌꯥꯝꯅ ꯐꯪꯖꯒꯅꯤ ꯑꯃꯁꯨꯡ ꯂꯣꯝꯕ ꯅꯥꯏꯗꯕ ꯍꯤꯡꯕ ꯐꯪꯐꯝ ꯊꯣꯛꯂꯕꯅꯤ꯫" ꯃꯔꯨꯞꯁꯤꯡ, ꯃꯁꯤꯗ ꯄꯤꯇꯔꯅ ꯖꯤꯁꯨꯗ ꯍꯪꯖꯕꯒꯨꯝ ꯑꯩꯈꯣꯏꯒꯤ ꯏꯔꯛꯇ ꯑꯌꯥꯝꯕꯅꯁꯨ ꯍꯪꯕ ꯌꯥꯎꯏ꯫ ꯖꯤꯁꯨꯕꯨ ꯊꯥꯖꯔꯒ ꯃꯥꯒꯤ ꯃꯇꯨꯡ ꯏꯜꯂꯒ ꯑꯩꯈꯣꯏꯒꯤ ꯀꯔꯤ ꯀꯥꯟꯅꯒꯅꯤ, ꯀꯔꯤ ꯐꯪꯒꯅꯤ, ꯕꯦꯅꯤꯐꯤꯠ ꯀꯔꯤꯅꯣ ꯍꯥꯏꯅ ꯍꯪꯕ ꯌꯥꯎꯔꯤꯕꯅꯤ꯫ ꯌꯥꯝꯅ ꯏꯀꯥꯏꯅꯤꯡꯉꯥꯏꯅꯤ ꯃꯔꯨꯞꯁꯤꯡ꯫ ꯇꯥꯏꯕꯪ ꯄꯥꯟꯕꯒꯤ ꯑꯣꯏꯅ ꯀꯥꯟꯅꯕ ꯇꯣꯡꯖꯅꯕꯒꯤꯗꯃꯛꯇ ꯖꯤꯁꯨꯒꯤ ꯃꯇꯨꯡ ꯑꯩꯈꯣꯏꯅ ꯏꯟꯕ ꯅꯠꯇꯦ꯫ ꯃꯁꯤ ꯑꯩꯈꯣꯏ ꯁꯦꯡꯅ ꯈꯪꯕ ꯇꯥꯏ꯫ ꯄꯗ 28ꯗꯁꯨ ꯑꯃꯨꯛ ꯌꯦꯡꯁꯤ꯫ ꯃꯁꯤꯗ ꯌꯥꯝꯅ ꯁꯦꯡꯅ ꯍꯥꯏꯔꯤ, ꯖꯤꯁꯨꯒꯤ ꯃꯇꯨꯡ ꯏꯟꯖꯕꯁꯤꯡꯅ ꯁ꯭ꯋꯔꯒꯗ ꯐꯝꯕꯥꯜ 12 ꯑꯗꯨꯗ ꯐꯝꯒꯅꯤ, ꯑꯗꯨꯒ ꯏꯖꯔꯦꯜꯒꯤ ꯁꯂꯥꯏ 12ꯕꯨ ꯋꯥꯌꯦꯜ ꯇꯧꯒꯅꯤ ꯍꯥꯏꯅ ꯍꯥꯏꯔꯤ꯫ ꯑꯗꯨꯒ ꯄꯗ 29ꯗꯁꯨ ꯑꯃꯨꯛ ꯍꯥꯏꯕꯁꯦ, ꯅꯪꯒꯤꯅꯤ ꯈꯜꯂꯤꯕ ꯂꯟ ꯊꯨꯝ ꯃꯔꯤ ꯃꯇꯥ ꯄꯨꯝꯅꯃꯛ ꯊꯥꯗꯣꯛꯄꯁꯤꯡ ꯑꯗꯨꯅ ꯁ꯭ꯋꯔꯒꯗ ꯁꯔꯨꯛ ꯌꯥꯝꯅ ꯐꯪꯖꯒꯅꯤ ꯑꯃꯁꯨꯡ ꯂꯣꯝꯕ ꯅꯥꯏꯗꯕ ꯍꯤꯡꯕ ꯐꯪꯒꯅꯤ꯫ ꯑꯁꯤꯗ ꯅꯠꯇꯅ ꯑꯩꯈꯣꯏꯅ ꯐꯪꯒꯗꯕ ꯃꯌꯥꯝ ꯑꯃ ꯕꯥꯏꯕꯜꯁꯤꯗ ꯍꯥꯏꯕ ꯂꯩ꯫ ꯃꯗꯨꯁꯤꯡꯗꯨ ꯄꯟꯕꯒꯤ ꯂꯣꯏꯕ ꯅꯥꯏꯔꯣꯏ꯫ ꯑꯗꯨꯅ ꯇꯥꯏꯕꯪꯄꯥꯟ ꯑꯁꯤꯗ ꯃꯥꯡꯖꯕꯁꯤꯡ ꯑꯗꯨꯅ ꯁꯔꯒꯗ ꯁꯔꯨꯛ 100 100 ꯐꯪꯖꯒꯅꯤ꯫ ꯃꯔꯝ ꯑꯁꯤꯅ ꯑꯐꯕ ꯋꯥꯄꯥꯎ ꯑꯁꯦ ꯆꯨꯝꯅ ꯁꯟꯗꯣꯛꯄ, ꯆꯨꯝꯅ ꯂꯧꯁꯤꯟꯕ, ꯁꯦꯡꯅ ꯈꯪꯕꯁꯦ ꯇꯉꯥꯏ ꯐꯗꯕꯅꯤ꯫ ꯃꯁꯤ ꯈꯪꯗꯕꯗꯒꯤꯅꯤ ꯁꯤꯡꯂꯨꯞꯇ ꯕꯦꯛꯁ꯭ꯂꯥꯏꯠ ꯃꯌꯥꯝꯅ ꯄꯩꯁꯤꯜꯂꯒ ꯂꯩꯔꯤꯕꯁꯦ꯫ ꯃꯥꯡꯖꯕ ꯍꯥꯏꯕꯁꯦ ꯑꯩꯈꯣꯏꯅ ꯁꯤꯡꯂꯨꯞꯇ ꯇꯝꯕꯤꯕ ꯑꯃꯁꯨꯡ ꯑꯩꯈꯣꯏ ꯏꯁꯥꯅꯁꯨ ꯇꯝꯕ ꯇꯥꯏ꯫ ꯃꯗꯨꯗꯇ ꯑꯩꯈꯣꯏ ꯁꯔꯒ ꯐꯪꯒꯗꯕ ꯃꯤꯁꯤꯡ ꯑꯗꯨ ꯑꯣꯏꯒꯗꯧꯔꯤꯕꯅꯤ꯫ ꯃꯐꯝ ꯑꯗꯨꯗ ꯑꯩꯈꯣꯏꯅ ꯐꯪꯕꯁꯤꯡ ꯑꯗꯨꯗꯤ ꯃꯗꯨ ꯀꯩꯗꯧꯉꯩꯗꯁꯨ ꯃꯥꯡꯂꯔꯣꯏ ꯍꯥꯏꯕꯁꯦ ꯃꯁꯤ ꯑꯩꯈꯣꯏ ꯁꯦꯡꯅ ꯈꯪꯃꯤꯟꯅꯁꯤ꯫ ꯃꯥꯡꯖꯕꯁꯤ ꯌꯥꯝꯅ ꯋꯥꯏ, ꯑꯋꯥꯕꯒꯤ ꯃꯁꯛꯅꯤ꯫ ꯑꯗꯨꯕꯨ ꯑꯩꯈꯣꯏꯅ ꯐꯪꯒꯗꯕ ꯂꯩꯔꯕꯗꯤ ꯃꯥꯡꯖꯕꯁꯤ ꯑꯩꯈꯣꯏꯅ ꯄꯥꯝꯃꯨꯗꯦ, ꯀꯔꯤꯁꯨ ꯋꯥꯈꯜ ꯇꯧꯅꯗꯕꯅꯤ꯫ ꯐꯪꯒꯗꯕꯒꯤ ꯍꯔꯥꯎꯕꯗꯣ ꯈꯜꯂꯨꯔꯒꯗꯤ ꯃꯥꯡꯖꯕꯁꯤ ꯀꯔꯤꯁꯨ ꯅꯠꯇꯦ꯫ ꯑꯩꯈꯣꯏꯅ ꯑꯩꯈꯣꯏꯒꯤ ꯁꯦꯜ ꯊꯨꯝ ꯅꯠꯇ꯭ꯔꯒ ꯀꯔꯤꯒꯨꯝꯕ ꯄꯣꯠꯁꯛ ꯈꯔ ꯃꯥꯡꯖꯈ꯭ꯔꯒ, ꯃꯥꯡꯂꯤꯕꯗꯨꯗꯒꯤ ꯍꯦꯟꯅ ꯐꯪꯂꯤꯕꯗꯨꯅ ꯀꯥꯟꯅꯕ ꯑꯣꯏꯖꯕ ꯅꯠꯇ꯭ꯔꯒ ꯑꯆꯧꯕ ꯑꯣꯏꯔꯕꯗꯤ, ꯑꯩꯈꯣꯏꯒꯤ ꯃꯥꯡꯈꯤꯕꯁꯤꯡ ꯑꯗꯣ ꯀꯔꯤꯁꯨ ꯅꯠꯇꯕꯒꯨꯝꯅ ꯈꯜꯂꯤ꯫ ꯄꯨꯛꯅꯤꯡꯗ ꯄꯥꯝꯃꯨꯕ ꯅꯠꯇ꯭ꯔꯒ ꯑꯋꯥꯕ ꯑꯃꯠꯇ ꯄꯣꯛꯇꯕꯅꯤ꯫ ꯁꯦꯡꯅ ꯈꯪꯗ꯭ꯔꯒꯗꯤ ꯑꯩꯈꯣꯏ ꯄꯥꯝꯃꯨꯒꯅꯤ, ꯀꯤꯒꯅꯤ, ꯑꯩꯈꯣꯏ ꯊꯋꯥꯏ ꯄꯨꯛꯅꯤꯡ ꯌꯥꯝꯅ ꯋꯥꯒꯅꯤ꯫ ꯑꯗꯨꯅ ꯑꯔꯣꯏꯕ ꯑꯣꯏꯅ ꯃꯧꯁꯤꯒꯤ ꯄꯨꯟꯁꯤ ꯋꯥꯔꯤꯗꯒꯤ ꯃꯇꯦꯛ ꯑꯃꯇꯪ ꯑꯩꯈꯣꯏ ꯌꯦꯡꯃꯤꯟꯅꯁꯤ꯫ ꯏꯕ꯭ꯔꯤꯌꯥ ꯄꯟꯗꯨꯞ 11, ꯏꯕ꯭ꯔꯤꯌꯥ ꯄꯟꯗꯨꯞ 11:24ꯗꯒꯤꯅ 26 ꯐꯥꯎꯕꯁꯤꯗ ꯑꯩꯈꯣꯏ ꯌꯦꯡꯃꯤꯟꯅꯁꯤ꯫ ꯃꯁꯤꯗ ꯏꯁꯣꯔꯒꯤ ꯋꯥꯍꯩꯅ ꯍꯥꯏꯕꯁꯤ, ꯊꯥꯖꯕꯅ ꯃꯧꯁꯤꯅ ꯆꯥꯎꯔꯛꯂꯕꯗ ꯐꯥꯔꯣꯒꯤ ꯃꯆꯥꯅꯨꯄꯤꯒꯤ ꯃꯆꯥꯅꯤꯄꯥꯅꯤ ꯍꯥꯏꯅ ꯀꯧꯕ ꯌꯥꯔꯝꯗꯦ꯫ ꯃꯗꯨꯒꯤ ꯃꯍꯨꯠꯇ ꯃꯇꯝ ꯈꯔꯒꯤꯗꯃꯛ ꯄꯥꯞꯀꯤ ꯅꯨꯡꯉꯥꯏꯕ ꯐꯪꯕꯗꯒꯤꯕꯨꯗꯤ ꯏꯁꯣꯔꯒꯤ ꯃꯤꯁꯤꯡꯒ ꯂꯣꯏꯅꯅ ꯑꯋꯥ ꯑꯅꯪ ꯁꯔꯨꯛ ꯐꯪꯃꯤꯟꯅꯕꯅ ꯃꯍꯥꯛꯅ ꯈꯟꯗꯣꯛꯂꯦ꯫ ꯃꯤꯁꯣꯔꯒꯤ ꯂꯟ ꯊꯨꯝꯗꯒꯤꯕꯨꯗꯤ ꯈ꯭ꯔꯤꯁꯇꯒꯤ ꯃꯥꯏꯊꯤꯕꯅ ꯍꯦꯟꯅ ꯂꯨꯕ ꯂꯟꯅꯤ ꯍꯥꯏꯅ ꯁꯤꯡꯊꯥꯅꯔꯦ, ꯃꯔꯝꯗꯤ ꯃꯍꯥꯛꯅ ꯃꯇꯤꯛ ꯑꯣꯛꯄ ꯃꯅꯥ ꯑꯗꯨ ꯌꯦꯡꯖꯔꯝꯕꯅꯤ꯫ ꯀꯌꯥ ꯐꯖꯈ꯭ꯔꯕ ꯏꯁꯣꯔꯒꯤ ꯋꯥꯍꯩꯅꯣ꯫ ꯃꯁꯤꯗ ꯑꯩꯈꯣꯏꯅ ꯎꯕꯁꯦ, ꯃꯧꯁꯤꯅ ꯆꯥꯎꯔꯛꯂꯕꯗ ꯃꯍꯥꯛ ꯃꯁꯥꯁꯦ ꯏꯖꯤꯞ ꯅꯤꯡꯊꯧꯒꯤ ꯃꯆꯥꯅꯨꯄꯤꯒꯤ ꯃꯆꯥꯅꯤ ꯍꯥꯏꯕꯗꯨ ꯌꯥꯖꯗꯦ꯫ ꯃꯥꯅ ꯌꯥꯖꯈꯤꯗꯦ꯫ ꯃꯍꯥꯛꯅ "ꯑꯩꯗꯤ ꯏꯁꯣꯔꯅ ꯈꯟꯗꯣꯛꯄ ꯏꯖꯔꯦꯜꯒꯤ ꯃꯆꯥꯅꯤ" ꯍꯥꯏꯅ ꯈꯟꯖꯈꯤ꯫ ꯅꯤꯡꯊꯧ ꯀꯣꯅꯨꯡꯒꯤ ꯅꯨꯡꯉꯥꯏꯕꯗꯨ ꯃꯍꯥꯛꯅ ꯄꯥꯝꯈꯤꯗꯦ꯫ ꯅꯤꯡꯊꯧ ꯀꯣꯅꯨꯡꯒꯤ ꯅꯨꯡꯉꯥꯏꯕꯗꯨ ꯄꯥꯞꯀꯤ ꯅꯨꯡꯉꯥꯏꯕꯅꯤ, ꯃꯗꯨꯁꯨ ꯉꯥꯏꯍꯥꯛꯇꯒꯤꯅꯤ ꯍꯥꯏꯅ ꯃꯍꯥꯛꯅ ꯁꯦꯡꯅ ꯈꯪꯈꯤ꯫ ꯑꯗꯨꯅ ꯍꯤꯡꯕ ꯐꯪꯒꯗꯕ ꯏꯁꯣꯔꯒꯤ ꯃꯆꯥ, ꯏꯖꯔꯦꯜꯁꯤꯡꯒ ꯃꯇꯝ ꯈꯔꯈꯛꯇꯒꯤ ꯑꯋꯥꯕ ꯈꯥꯡꯃꯤꯟꯅꯕꯗꯨ ꯍꯦꯟꯅ ꯃꯍꯥꯛꯅ ꯄꯥꯝꯈꯤ꯫ ꯃꯔꯝꯗꯤ ꯃꯍꯥꯛꯅ ꯏꯖꯤꯞꯀꯤ ꯂꯟ-ꯊꯨꯝꯗꯒꯤꯗꯤ ꯈ꯭ꯔꯤꯁꯇꯒꯤꯗꯃꯛ ꯑꯋꯥ ꯑꯅꯥ ꯈꯥꯡꯗꯨꯅ ꯏꯁꯣꯔꯅ ꯃꯉꯣꯟꯗ ꯄꯤꯒꯗꯕ ꯃꯅꯥ, ꯂꯣꯝꯕ ꯅꯥꯏꯗꯅ, ꯃꯥꯡꯕ ꯅꯥꯏꯗꯅ ꯂꯩꯔꯒꯗꯕ ꯃꯅꯥꯗꯨꯗ ꯃꯍꯥꯛꯀꯤ ꯃꯤꯠꯌꯦꯡ ꯑꯗꯨ ꯊꯝꯖꯈꯤꯕꯅꯤ, ꯃꯍꯥꯛꯀꯤ ꯄꯨꯛꯅꯤꯡ ꯑꯗꯨ ꯃꯗꯨꯗ ꯊꯝꯕꯅꯤ꯫ ꯅꯤꯡꯊꯧ ꯀꯣꯅꯨꯡꯒꯤ ꯅꯨꯡꯉꯥꯏꯕ ꯌꯥꯏꯐꯕ ꯄꯨꯝꯕꯗꯣ ꯊꯥꯗꯣꯛꯈꯤ, ꯃꯗꯨꯁꯤꯡꯗꯣ ꯃꯥꯡꯍꯟꯖꯈꯤ, ꯑꯗꯨꯒ ꯈ꯭ꯔꯤꯁꯇꯕꯨ ꯐꯪꯖꯕꯁꯦ ꯃꯍꯥꯛꯀꯤ ꯑꯄꯥꯝꯕ ꯑꯣꯏꯈꯤꯕꯅꯤ꯫ ꯑꯗꯨꯅ ꯃꯥꯡꯖꯕ ꯍꯥꯏꯕꯁꯦ ꯌꯥꯝꯅ ꯋꯥꯏ, ꯈꯥꯡꯕ ꯋꯥꯏ, ꯑꯗꯨꯒ ꯃꯥꯡꯂꯤꯕꯗꯨꯗꯒꯤ ꯍꯦꯟꯅ ꯐꯪꯖꯔꯤꯕꯗꯨꯅ ꯍꯦꯟꯗꯣꯛ ꯊꯣꯏꯗꯣꯛꯅ ꯑꯐꯕ ꯅꯠꯇ꯭ꯔꯒ ꯀꯥꯟꯅꯕ, ꯍꯦꯟꯅ ꯌꯥꯏꯐꯕ ꯑꯣꯏꯔꯒꯅꯤ ꯍꯥꯏꯕꯁꯦ ꯃꯁꯤ ꯁꯦꯡꯅ ꯈꯪꯂꯒꯗꯤ ꯃꯥꯡꯖꯕꯗꯨ ꯃꯤꯑꯣꯏꯕꯅ ꯀꯔꯤꯁꯨ ꯑꯣꯏꯅ ꯈꯟꯅꯗꯕꯅꯤ꯫ ꯃꯔꯝ ꯑꯁꯤꯅ ꯑꯩꯈꯣꯏꯅ ꯇꯥꯏꯕꯪꯄꯥꯟꯗ ꯃꯥꯡꯖꯕꯁꯤ ꯋꯥꯔꯣꯏꯁꯤ꯫ ꯐꯪꯒꯗꯕ ꯃꯅꯥꯁꯤ ꯌꯥꯝꯅ ꯆꯥꯎꯏ, ꯃꯗꯨꯗꯤ ꯑꯃꯨꯛ ꯍꯟꯅ ꯃꯥꯡꯂꯔꯣꯏ, ꯂꯣꯝꯕ ꯅꯥꯏꯗꯅ ꯑꯩꯒꯤ ꯑꯣꯏꯅ ꯂꯩꯔꯒꯅꯤ ꯍꯥꯏꯕꯁꯦ ꯃꯁꯤ ꯑꯩꯈꯣꯏ ꯁꯦꯡꯅ ꯈꯪꯁꯤ꯫ ꯑꯩꯈꯣꯏ ꯃꯥꯡꯅꯕꯒꯤꯗꯃꯛꯇ ꯊꯧꯔꯥꯡ ꯇꯧꯖꯔꯁꯤ꯫ ꯃꯗꯨ ꯑꯣꯏꯇꯥꯔꯗꯤ ꯑꯩꯈꯣꯏ ꯐꯪꯖꯒꯅꯤ꯫ ꯃꯥꯡꯗ꯭ꯔꯒꯗꯤ ꯑꯩꯈꯣꯏ ꯀꯔꯤꯁꯨ ꯐꯪꯂꯔꯣꯏ꯫ ꯕꯥꯏꯕꯜꯒꯤ ꯄꯥꯎꯇꯥꯛꯇꯤ ꯃꯥꯡꯖꯕꯁꯤꯅꯤ꯫ ꯃꯗꯨꯒꯤꯗꯃꯛ ꯑꯩꯈꯣꯏꯕꯨ ꯏꯁꯣꯔꯅ ꯀꯧꯊꯣꯛꯄꯤꯔꯤꯕꯅꯤ꯫ ꯃꯥꯡꯖꯕ ꯍꯥꯏꯕꯁꯦ ꯏꯁꯣꯔꯒꯤ ꯕꯣꯔꯅꯤ, ꯃꯁꯤ ꯊꯋꯥꯏ ꯑꯁꯦꯡꯕꯒꯤ ꯊꯕꯛꯅꯤ ꯍꯥꯏꯕꯁꯦ ꯑꯩꯈꯣꯏ ꯈꯪꯃꯤꯟꯅꯔꯁꯤ꯫ ꯏꯅꯥꯛ ꯈꯨꯟꯕ ꯄꯥꯈꯪ ꯑꯗꯨꯅ ꯃꯥꯡꯖꯕ ꯄꯥꯝꯃꯨꯕꯒꯤ ꯃꯔꯝꯅ ꯖꯤꯁꯨꯕꯨ ꯊꯥꯗꯣꯛꯇꯨꯅ ꯆꯠꯈꯤꯕꯅꯤ, ꯑꯔꯥꯟ ꯈꯨꯕꯝ ꯐꯪꯖꯈꯤꯗꯕꯅꯤ꯫ ꯑꯗꯨꯒꯨꯝꯅ ꯑꯩꯈꯣꯏꯅꯗꯤ ꯃꯍꯥꯛꯀꯨꯝꯅ ꯑꯣꯏꯗꯅꯕ ꯑꯩꯈꯣꯏ ꯆꯦꯛꯁꯤꯟꯁꯤ꯫ ꯁꯔꯒ ꯑꯃꯁꯨꯡ ꯖꯤꯁꯨꯕꯨ ꯐꯪꯖꯅꯕꯒꯤꯗꯃꯛ ꯇꯥꯏꯕꯪꯄꯥꯟ ꯑꯃꯁꯨꯡ ꯃꯁꯤꯒꯤ ꯃꯅꯨꯡꯗ ꯂꯩꯔꯤꯕ ꯄꯣꯠꯁꯤꯡ ꯑꯗꯨꯕꯨ ꯃꯥꯡꯖꯕꯗꯣ ꯑꯩꯈꯣꯏ ꯄꯥꯝꯃꯨꯔꯣꯏꯁꯤ꯫ ꯇꯥꯃꯤꯟꯅꯈ꯭ꯔꯕ ꯋꯥꯍꯩ ꯑꯁꯦ ꯑꯩꯈꯣꯏ ꯃꯌꯥꯝꯒꯤ ꯃꯊꯛꯇ ꯏꯕꯨꯡꯉꯣꯅ ꯅꯧꯍꯧꯅꯅ ꯕꯣꯔ ꯄꯤꯅꯕꯤꯕ ꯑꯣꯏꯔꯁꯅꯨ꯫ ꯑꯥꯃꯦꯟ꯫